ꯑꯩ, ꯁꯅꯥꯊꯣꯏ! ꯁꯅꯥꯊꯣꯏ! ꯀꯔꯤꯅꯣ? ꯅꯣꯡꯉꯥꯟꯗ꯭ꯔꯤ ꯏꯁꯧꯁꯦ ꯍꯦꯛꯇ ꯍꯧꯋꯦ ꯃꯤ꯫ ꯀꯔꯤ? ꯅꯣꯡꯉꯥꯟꯗꯕ ꯍꯥꯏꯕ? ꯍꯧꯖꯤꯛ ꯄꯨꯡ 4ꯒꯤ ꯃꯤꯅꯤꯠ 25 ꯆꯠꯂꯦ꯫ ꯏꯃꯨꯡꯗ ꯃꯝꯕꯒꯤ ꯋꯥꯅꯤ, ꯂꯝꯖꯥꯎ ꯂꯝꯍꯥꯡꯗꯗꯤ ꯅꯣꯡꯉꯥꯜꯂꯝꯃꯅꯤ꯫ ꯍꯣ, ꯅꯣꯡꯉꯥꯟꯕꯒꯤ ꯋꯥꯁꯦ ꯇꯣꯛꯑꯁꯤ꯫ ꯄꯨꯡꯗ ꯆꯠꯄ ꯅꯠꯇ꯭ꯔꯣ? ꯄꯨꯡ 6ꯇ ꯇꯨꯏꯁꯟ ꯍꯧꯒꯗꯕꯅꯤ, ꯅꯨꯡꯇꯤꯒꯤ ꯈꯪ ꯂꯩꯔꯗꯨꯕꯣ꯫ ꯑꯗꯣ, ꯅꯆꯥꯅꯨꯄꯤ ꯍꯧꯗꯣꯛꯈ꯭ꯔꯕ꯭ꯔꯣ? ꯍꯧꯗꯣꯛꯇꯦ, ꯍꯧꯗꯣꯛꯇꯦ꯫ ꯑꯦ, ꯍꯧꯗꯣꯛꯇꯦ? ꯁꯤꯗꯒꯤ ꯇꯟꯗꯦ ꯃꯥꯟꯗꯦ ꯍꯧꯒꯠꯂꯛꯑꯅꯤ꯫ ꯃꯥꯏ ꯃꯤꯠ ꯇꯥꯕꯗ ꯃꯤ ꯈ꯭ꯋꯥꯏꯗꯒꯤ ꯃꯇꯝ ꯈꯔ ꯍꯦꯟꯅ ꯆꯪꯉꯤ꯫ ꯑꯗꯨꯒ ꯆꯥꯕ ꯊꯛꯄ, ꯀꯦꯕ ꯈꯣꯠꯄ꯫ ꯀꯦꯕꯁꯨ ꯃꯤ ꯑꯇꯩꯗꯒꯤ ꯃꯇꯝ ꯈꯔ ꯍꯦꯟꯅ ꯆꯪꯉꯤ꯫ ꯑꯗꯨꯗꯒꯤ ꯑꯩꯈꯣꯏ ꯌꯨꯝꯗꯒꯤ ꯇꯨꯏꯁꯟ ꯃꯐꯝ ꯐꯥꯎ ꯃꯤꯅꯤꯠ 25, 30꯫ ꯑꯗꯨꯗꯒꯤ ꯇꯨꯏꯁꯟ ꯃꯐꯝꯗꯨꯗꯒꯤ ꯊꯣꯔꯛꯄ ꯃꯈꯣꯏ 20, 30꯫ ꯃꯥꯅ ꯏꯀꯣꯟ ꯀꯣꯟꯅꯤ꯫ ꯑꯁ, ꯌꯥꯔꯦꯕ, ꯇꯣꯛꯄꯤꯔꯣꯕ꯫ ꯑꯗꯨꯗꯒꯤ ꯑꯇꯣꯞꯄ ꯇꯨꯏꯁꯟ ꯃꯐꯝ ꯑꯃ꯫ 7:30ꯗꯨ ꯅꯪꯕꯣꯏ ꯅꯪꯗꯕꯣꯏ ꯑꯩꯁꯨ ꯒꯥꯔꯤ ꯊꯧꯕ ꯐꯤꯡꯉꯅꯤ꯫ ꯍꯥ? ꯑꯗꯨꯗꯒꯤ ꯇꯨꯏꯁꯟ ꯂꯣꯏꯔꯅꯤ, ꯀꯣꯂꯦꯖ ꯑꯃꯨꯛ, ꯀꯣꯂꯦꯖꯗꯒꯤ ꯑꯃꯨꯛ ꯂꯧꯔꯨꯔꯅꯤ꯫ ꯍꯥ? ꯈꯔ ꯆꯥꯔꯅꯤ, ꯐꯤ ꯍꯣꯡꯉꯅꯤ꯫ ꯑꯗꯨꯗꯒꯤ ꯅꯨꯡꯊꯤꯜꯒꯤ ꯇꯨꯏꯁꯟ꯫ ꯍꯥ? ꯑꯩꯅꯦ, ꯑꯩ ꯂꯣꯏꯔꯕꯅꯤ꯫ ꯃꯥꯒꯤ ꯐꯥꯏꯅꯦꯜ ꯑꯦꯛꯖꯥꯝꯁꯤꯗ ꯂꯣꯏꯈ꯭ꯔꯗꯤ, ꯃꯈꯥ ꯇꯥꯕꯗꯤ ꯀꯔꯤ ꯂꯝꯗꯅꯣ, ꯃꯄꯥꯟꯗꯔ ꯀꯔꯤꯅꯣ ꯇꯝꯖꯈ꯭ꯔꯁꯅꯨ꯫ ꯍꯣ, ꯇꯝꯖꯈ꯭ꯔꯁꯅꯨ꯫ ꯃꯥꯅ 10, 12 ꯇꯝꯕꯗ ꯑꯩ ꯁꯦꯟ ꯇꯥꯟꯐꯝ ꯈꯪꯗ꯭ꯔꯕꯅꯤ꯫ ꯃꯤꯡꯅ ꯏꯅꯥꯛ ꯈꯨꯟꯕ ꯀꯧꯔꯤꯕ ꯑꯩꯁꯦ ꯂꯥꯏꯔꯕ ꯑꯣꯏꯍꯜꯂꯕꯅꯤ꯫ ꯃꯥꯕꯨ ꯍꯧꯒꯠꯇ꯭ꯔꯤꯑꯕ? ꯃꯥ ꯑꯉꯥꯡ ꯅꯠꯇꯦ, ꯅꯨꯡꯇꯤꯒꯤ ꯍꯧꯗꯣꯛꯅꯩ꯫ ꯍꯦꯟꯕꯤ! ꯍꯦꯟꯊꯣꯏꯕꯤ! ꯑꯁ, ꯃꯁꯤꯒꯤ ꯑꯍꯟꯁꯤꯗꯤ ꯇꯨꯝꯕꯒ ꯑꯃꯠꯇ ꯍꯦꯛ ꯌꯥꯗꯕꯅꯦ꯫ ꯀꯔꯤ? ꯇꯨꯝꯕ ꯌꯥꯗꯦꯗꯤ? ꯍꯧꯖꯤꯛ ꯄꯨꯡ ꯀꯌꯥ ꯇꯥꯔꯦ? ꯍꯥ? ꯅꯪꯅ ꯁꯨꯝ ꯁꯨꯝ ꯊꯦꯡꯉꯗꯤ ꯑꯩ ꯒꯥꯔꯤ ꯊꯧꯕ ꯐꯤꯡꯉꯤꯅꯦ꯫ ꯑꯩꯈꯣꯏꯅ ꯉꯟꯅ ꯃꯇꯝ ꯆꯥꯅ ꯂꯣꯏꯁꯤꯟꯕꯤꯔꯒ ꯒꯥꯔꯤ ꯏꯪꯅ ꯇꯞꯅ ꯊꯧꯕ ꯄꯥꯝꯃꯦ꯫ ꯈꯪꯉꯕ꯭ꯔꯣ? ꯍꯟꯖꯤꯟ ꯍꯟꯖꯤꯟ ꯍꯥꯏꯅꯔꯕꯅꯤ꯫ ꯂꯣꯏꯁꯤꯜꯂꯝꯃꯣ꯫ ꯑꯩꯗꯤ ꯐꯠ ꯍꯜꯂꯛꯀꯅꯤ꯫ ꯍꯣ, ꯍꯛꯆꯥꯡ ꯐꯅꯕ ꯋꯥꯀꯤꯡ ꯍꯥꯏꯕꯗꯤ ꯌꯥꯗ꯭ꯔꯦ, ꯔꯟꯅꯤꯡ ꯍꯥꯏꯇꯥꯔꯦ꯫ ꯆꯦꯟꯕꯗꯣ ꯆꯥꯎꯇꯣꯟ ꯍꯣꯏꯒꯤ ꯍꯨꯏ ꯑꯅꯤ ꯂꯩꯕ ꯃꯄꯥꯗꯨꯗꯤ ꯆꯦꯟꯕꯤꯔꯨꯅꯨꯀꯣ꯫ ꯍꯦꯛ ꯍꯦꯛ ꯇꯥꯟꯅꯩ ꯍꯥꯏꯕꯗꯣ ꯀꯥꯎꯕꯤꯅꯨ꯫ ꯏꯍꯦ, ꯂꯤꯆꯩꯗꯨ ꯀꯗꯥꯏ ꯆꯠꯈ꯭ꯔꯦ? ꯐꯠ ꯍꯟꯕꯤꯔꯛꯎ, ꯇꯟꯁꯦ ꯏꯪꯈ꯭ꯔꯗꯤ ꯏꯪꯉꯦ ꯑꯃꯨꯛ ꯍꯥꯏꯕꯤꯔꯛꯀꯅꯤ꯫ ꯀꯔꯤꯅꯣꯅꯦꯍꯦ? ꯏꯪꯕꯕꯨ ꯏꯪꯉꯤ ꯍꯥꯏꯗ꯭ꯔꯗꯤ ꯁꯥꯏ ꯍꯥꯏꯒꯗ꯭ꯔꯣ? ꯅꯪꯒꯤ ꯍꯣꯠ ꯀꯦꯁꯇꯨ ꯀꯗꯥꯏ ꯆꯠꯈ꯭ꯔꯦ? ꯍꯣ, ꯀꯨꯏꯔꯗꯅꯅꯦ, ꯃꯊꯧꯁꯨ ꯇꯧꯈꯤꯗ꯭ꯔꯦ꯫ ꯀꯨꯏꯔꯦ꯫ ꯑꯃ ꯂꯩꯗꯗꯤ ꯌꯥꯔꯔꯣꯏ꯫ ꯑꯩꯈꯣꯏ ꯕꯥꯁꯦ ꯌꯥꯝꯅ ꯑꯍꯜꯗꯤ ꯅꯠꯇꯦ ꯍꯥꯏꯕꯕꯨ ꯉꯥꯡꯕ ꯁꯛꯄꯁꯦ ꯍꯅꯨꯕꯗꯧꯅ ꯍꯦꯛ ꯉꯥꯡꯉꯗꯅ ꯑꯣꯟꯊꯣꯛ ꯍꯩꯅꯈꯤꯗ꯭ꯔꯦ꯫ ꯃꯈꯣꯟꯅꯦꯅ ꯏꯍꯧꯅ ꯍꯦꯛ ꯍꯧꯔꯗꯅ꯫ ꯍꯣꯏ ꯏꯕꯦꯝꯃ, ꯃꯄꯣꯛꯀꯤꯅꯤ ꯃꯄꯣꯛꯀꯤ, ꯆꯨꯝꯊꯣꯛꯄ ꯁꯨꯛꯌꯥ ꯑꯃ ꯍꯦꯛ ꯌꯥꯔꯔꯣꯏ꯫ ꯏꯃꯥ, ꯑꯩ ꯇꯨꯏꯁꯟꯁꯦ ꯑꯃ ꯇꯣꯛꯑꯒꯦ, ꯑꯩ ꯌꯥꯝ ꯋꯥꯔꯦ꯫ ꯑꯦ, ꯀꯩꯗꯧꯔꯦ ꯏꯕꯦꯝꯃ? ꯅꯪ ꯍꯩꯇꯕꯒꯤ ꯇꯨꯏꯁꯟ ꯇꯝꯃꯤꯕꯅꯤꯅꯦ꯫ ꯍꯩꯔꯗꯤ ꯑꯃꯠꯇ ꯇꯝꯗ꯭ꯔꯁꯨ ꯌꯥꯏ꯫ ꯏꯆꯥꯅ ꯁꯤꯃꯗꯤ ꯍꯩꯔꯦ ꯌꯥꯔꯅꯤ ꯍꯥꯏꯔꯒꯅ ꯈꯔ ꯁꯣꯟꯕ ꯁꯕꯖꯦꯛ ꯑꯃꯃꯨꯛ ꯇꯝꯗꯧꯔꯤꯕꯅꯤ꯫ ꯋꯥꯕ, ꯍꯩꯅꯗꯕ ꯈꯥꯡꯉꯨꯀꯣ꯫ ꯈꯥꯡꯕ ꯀꯟꯕꯅ ꯇꯨꯡꯗ ꯐꯒꯗꯧꯔꯤꯕꯅꯤ ꯏꯆꯥꯗꯤ꯫ ꯍꯧꯖꯤꯛ ꯑꯣꯐꯤꯁꯀꯤ ꯑꯆꯧ ꯑꯁꯥꯡ ꯑꯣꯏꯔꯤꯕ, ꯗꯣꯛꯇꯔꯒ ꯑꯣꯏꯔꯤꯕꯁꯤꯡꯁꯦ ꯃꯍꯩꯔꯣꯏ ꯑꯃ ꯑꯣꯏꯔꯤꯉꯩꯗ ꯑꯋꯥꯕ ꯈꯥꯡꯉꯛꯄ ꯉꯥꯛꯇꯅꯤ꯫ ꯇꯟꯕ, ꯂꯥꯏꯔꯤꯛ ꯄꯥꯅꯤꯡꯗꯕ ꯑꯩꯈꯣꯏꯁꯦ ꯎꯔꯦꯗꯅ, ꯅꯃꯥ ꯑꯩꯈꯣꯏꯁꯦ ꯍꯧꯖꯤꯛ ꯂꯩꯉꯥꯛꯀꯤ ꯊꯕꯛ ꯐꯪꯍꯧꯗꯗꯅ ꯇꯥꯔꯒ ꯂꯩꯔꯤꯁꯤꯅꯤ꯫ ꯅꯍꯥꯟꯋꯥꯏ ꯅꯙꯧꯅ ꯂꯥꯏꯔꯤꯛ ꯍꯩꯕ, ꯑꯆꯧ ꯑꯁꯥꯡ ꯑꯣꯏꯔꯝꯗꯅ ꯂꯟ ꯊꯨꯝ ꯃꯌꯥꯝ ꯑꯃ, ꯗꯨꯀꯥꯟ ꯄ꯭ꯂꯣꯠꯀ ꯊꯝꯕꯤꯔꯝꯗꯅ ꯚꯔꯥ ꯂꯥꯛꯇꯅ ꯑꯩꯈꯣꯏ ꯉꯁꯤ ꯐꯥꯎꯕ ꯅꯨꯡꯉꯥꯏꯅ ꯍꯤꯡꯉꯤꯁꯤꯅꯤ, ꯌꯦꯡꯉꯨꯗꯅ ꯏꯕꯦꯝꯃ꯫ ꯑꯦ, ꯏꯕꯦꯝꯃ, ꯀꯩꯅꯣ ꯏꯆꯥꯅ ꯇꯧꯔꯤꯁꯦ? ꯑꯁ, ꯂꯣꯏꯔꯦ, ꯂꯣꯏꯔꯦ, ꯅꯌꯥꯗꯣ ꯆꯣ, ꯑꯥꯗ ꯑꯝꯇ ꯊꯤꯜꯂꯨꯆꯣ꯫ ꯂꯣꯏꯔꯦ ꯃꯤ ꯀꯣꯡꯒꯣꯜꯗꯣ꯫ ꯏꯃꯥꯗꯤ ꯌꯥꯝ ꯇꯨꯀꯠꯆꯩꯀꯣ꯫ ꯂꯝꯌꯥꯏꯗꯒ ꯂꯣꯏ ꯇꯥꯔꯦ ꯇꯧꯔꯤꯁꯦ ꯌꯦꯡꯉꯨ꯫ ꯆꯣ, ꯃꯤ ꯑꯝꯇ ꯆꯠꯂꯣꯃꯤ ꯏꯕꯦꯝꯃ꯫ ꯏꯃꯥ, ꯀꯩ ꯏꯟꯖꯥꯡ ꯊꯣꯡꯗꯣꯏꯅꯣ? ꯑꯩ ꯆꯥꯛ ꯊꯣꯡꯗꯣꯛꯄꯤꯔꯝꯃꯒꯦ꯫ ꯅꯪꯕꯨ ꯀꯣꯂꯦꯖꯀ ꯊꯦꯡꯉꯣꯏꯗ꯭ꯔꯣ? ꯀ꯭ꯂꯥꯁ ꯑꯃꯨꯛ ꯅꯪꯗꯗꯅꯅꯦ꯫ ꯃꯤ ꯈ꯭ꯋꯥꯏꯗꯧꯅ ꯏꯃꯥꯅ ꯇꯨꯏꯁꯟ ꯊꯥꯕꯤꯕꯁꯨ ꯉꯝꯗꯦꯗꯣ꯫ ꯅꯪꯗꯨꯝ ꯂꯥꯏꯔꯤꯛ ꯄꯥꯖꯧꯆꯣꯗ꯫ ꯉꯔꯥꯡꯒꯤ ꯆꯥꯛ ꯏꯟꯖꯥꯡ ꯈꯔ ꯂꯩꯔꯝꯒꯅꯤ꯫ ꯑꯗꯨ ꯆꯥꯔꯒ ꯆꯠꯈ꯭ꯔꯣ꯫ ꯑꯩ ꯃꯤꯒꯤ ꯐꯅꯦꯛꯁꯤꯃꯇ ꯂꯣꯏꯁꯤꯟꯈꯤꯒꯦ꯫ ꯍꯣꯏ꯫ ꯏꯃꯥꯒꯤꯗꯤꯅꯦ, ꯑꯩꯅ ꯍꯣꯔꯦꯟ ꯇꯥꯟꯖꯥ ꯌꯦꯡꯉꯒ ꯊꯣꯡꯖꯍꯧꯔꯒꯦ꯫ ꯃꯤꯗꯣ ꯑꯩꯁꯨ ꯈꯪꯉꯦ ꯏꯃꯥ꯫ ꯂꯣꯜꯂꯤꯗꯨ ꯉꯁꯤ ꯂꯣꯏꯕꯤꯗꯕ ꯌꯥꯗꯦ, ꯍꯌꯦꯡ ꯀꯗꯥꯏꯗꯅꯣꯃ ꯆꯠꯀꯅꯤ, ꯍꯌꯦꯡ ꯁꯪꯒꯥꯗꯧꯅꯤ ꯍꯥꯏꯔꯝꯕꯗꯣ꯫ ꯍꯣꯏ꯫ ꯑꯗꯣ ꯐꯅꯦꯛ ꯂꯣꯜꯂꯤꯗꯣ ꯂꯣꯏꯁꯤꯟꯕ ꯉꯝꯅꯕ ꯍꯣꯠꯅꯔꯣꯕ꯫ ꯑꯩ ꯆꯥꯛꯇꯣ ꯑꯗꯨꯝ ꯊꯣꯡꯗꯣꯛꯄꯤꯔꯝꯃꯒꯦ ꯏꯃꯥ꯫ ꯍꯦꯟꯖꯥꯡꯒ ꯊꯣꯡꯂꯨꯔꯅꯨꯗ꯫ ꯑꯂꯨꯔꯥ ꯄꯥꯟꯔꯥ ꯍꯦꯛꯇ ꯉꯥꯟꯁꯤꯜꯂꯝꯃꯣ꯫ ꯉꯥꯟꯕꯗꯨꯗꯅꯦ, ꯉꯥꯔꯤꯒ ꯃꯣꯔꯣꯛꯀꯁꯨ ꯇꯦꯡꯀꯣꯠ ꯃꯆꯥ ꯑꯃꯗ ꯍꯦꯛꯇ ꯉꯥꯟꯁꯤꯜꯂꯝꯃꯣ꯫ ꯍꯣꯏ, ꯉꯥꯟꯁꯤꯜꯂꯝꯃꯒꯦ꯫ ꯏꯃꯥ, ꯃꯤꯒꯤ ꯊꯕꯛ ꯇꯧꯕꯤꯕꯗ ꯊꯥꯅꯈꯤꯕ ꯃꯇꯝꯗꯣ ꯁꯨꯛꯁꯣꯏ ꯁꯣꯏꯍꯟꯗꯅꯕ ꯍꯣꯠꯅꯧꯀꯣ꯫ ꯁꯨꯝ ꯃꯇꯝ ꯁꯣꯏꯔꯗꯤ ꯃꯤꯗꯣ ꯂꯥꯛꯅꯤꯡꯉꯛꯑꯔꯣꯏꯕ꯫ ꯑꯩꯈꯣꯏꯁꯨ ꯉꯥꯏꯔꯦ, ꯃꯤꯉꯣꯟꯗ ꯐꯅꯦꯛ ꯇꯥꯏꯕ ꯑꯗꯒꯤꯗꯤ ꯐꯨꯔꯤꯠ ꯁꯦꯝꯍꯟꯕꯗ ꯊꯥꯅꯕ ꯃꯇꯝ ꯁꯣꯏꯕꯁꯦ ꯌꯥꯝ ꯁꯥꯎꯅꯤꯡꯉꯤ꯫ ꯍꯣꯏꯅꯦ꯫ ꯃꯐꯝꯗꯨꯗ ꯑꯃꯨꯛ ꯍꯟꯅꯁꯨ ꯆꯪꯅꯤꯡꯗꯦ꯫ ꯏꯃꯥꯅ ꯍꯦꯟꯅ ꯈꯪꯉꯦ, ꯌꯥꯗ ꯇꯧꯔꯤꯕꯅꯤꯅꯦꯍꯦ꯫ ꯑꯗꯨꯕꯣꯕ, ꯇꯥꯡ 10ꯗ ꯂꯣꯏꯕ ꯉꯝꯅꯤ ꯈꯟꯕꯗꯣ ꯇꯥꯡ 13, 14 ꯊꯥꯎꯑꯣꯕ꯫ ꯑꯗꯨꯒ ꯉꯝꯃꯒꯅ 10ꯗ ꯂꯣꯏꯁꯤꯟꯕꯤꯔꯗꯤ ꯃꯤꯗꯨꯁꯨ ꯑꯗꯨꯝ ꯍꯔꯥꯎꯔꯦꯗꯅ꯫ ꯑꯗꯨꯒ ꯑꯩꯁꯨꯅꯦ, ꯏꯃꯨꯡꯒꯤ ꯀꯨꯞꯅꯣꯝ, ꯆꯥꯛ ꯏꯁꯤꯡ ꯊꯣꯡꯕꯁꯦ ꯑꯗꯨꯝ ꯃꯇꯦꯡ ꯄꯥꯡꯕꯤꯒꯦꯕ, ꯏꯃꯥ꯫ ꯏꯃꯥꯅ ꯈꯜꯂꯤꯁꯤꯅꯅꯦ, ꯏꯃꯨꯡꯒꯤ ꯊꯕꯛꯇꯤ ꯑꯔꯥꯏꯕꯅꯤ꯫ ꯅꯪꯒꯤ ꯄꯔꯤꯈ꯭ꯌꯥꯗꯣ ꯉꯝꯅꯕ ꯍꯣꯠꯅꯖꯧ꯫ ꯃꯤꯒꯤ ꯃꯃꯥꯡꯗ ꯁ꯭ꯋꯥꯏꯗꯅꯦ, ꯅꯪꯅꯒ ꯄꯔꯤꯈ꯭ꯌꯥ ꯉꯝꯗ꯭ꯔꯕꯗꯤ ꯀꯂꯛ ꯄꯦꯟꯅꯗꯧꯔꯤꯕꯅꯤ꯫ ꯌꯦꯡꯉꯨ, ꯁꯥꯒꯩꯅꯦꯅ ꯂꯩꯔꯤꯕ ꯃꯌꯥꯝ ꯑꯁꯤꯅ ꯑꯩꯈꯣꯏꯕꯨ ꯀꯔꯤ ꯆꯥꯔꯤ, ꯀꯔꯤ ꯊꯛꯏ, ꯂꯥꯏꯔꯤꯛꯅ ꯀꯝꯗꯧꯔꯤ ꯅꯣꯡꯃꯇ ꯍꯪꯕ꯭ꯔꯣ? ꯇꯣꯟꯕꯗꯒꯤ ꯇꯣꯜꯂꯕ ꯏꯃꯥ ꯏꯆꯥꯁꯦ ꯌꯦꯡꯁꯤꯟꯈ꯭ꯔ ꯄꯣꯠꯅꯤ, ꯀꯜꯂꯛꯈ꯭ꯔ ꯄꯣꯠꯅꯤ꯫ ꯑꯁ, ꯏꯃꯥ, ꯌꯥꯔꯦꯁꯦ꯫ ꯏꯃꯥꯒꯤ ꯋꯥꯗꯣ ꯑꯥ ꯌꯧꯈ꯭ꯔꯦ꯫ ꯃꯣꯏꯁꯨꯅꯦ, ꯃꯣꯏꯒꯤ ꯊꯣꯛꯄ, ꯑꯩꯈꯣꯏꯁꯨ ꯑꯩꯈꯣꯏꯒꯤ ꯊꯣꯛꯄꯅꯤ꯫ ꯑꯗꯣ, ꯄꯔꯤꯈ꯭ꯌꯥ ꯉꯝꯗꯕꯗꯤ ꯌꯥꯗꯕꯅꯤꯀꯣ꯫ ꯏꯃꯥ ꯏꯆꯥꯅꯒ ꯂꯥꯏꯔꯔꯦ, ꯇ꯭ꯌꯨꯁꯟ ꯐꯪꯉꯤ ꯇꯧꯗ꯭ꯔꯦꯗꯣ꯫ ꯁ꯭ꯀꯨꯜꯗꯨꯅ ꯂꯩꯉꯥꯛꯀꯤ ꯁ꯭ꯀꯨꯜ, ꯃꯤꯅ ꯃꯤꯊꯥꯅꯕꯤꯗꯕ꯫ ꯑꯩꯈꯣꯏ ꯁ꯭ꯀꯨꯜꯁꯦ ꯈꯔꯗꯤ ꯐꯔꯕꯅꯤ꯫ ꯉꯍꯥꯟꯃꯨꯛ ꯁꯦꯀꯦꯟ ꯗꯤꯕꯤꯖꯟꯗ ꯑꯅꯤ ꯌꯥꯎꯔꯛꯈꯤꯕꯅꯤ꯫ ꯍꯣꯏꯅꯦ꯫ ꯄꯥꯁ ꯇꯧꯕꯒꯤ ꯆꯥꯡꯁꯨ ꯈꯔ ꯑꯗꯨꯝ ꯋꯥꯡꯉꯕꯅꯤꯗ꯫ ꯄꯔꯤꯈ꯭ꯌꯥ ꯊꯥꯈꯤꯕ ꯈꯥꯏꯕꯣꯛ ꯍꯦꯟꯅ ꯄꯥꯁ ꯇꯧꯈꯤꯕꯅꯤ꯫ ꯑꯗꯣ ꯏꯃꯥ, ꯑꯗꯨꯏ ꯐꯅꯦꯛ ꯃꯆꯨꯗꯨꯕꯨ ꯀꯩ ꯀꯧꯒꯦ? ꯂꯣꯜꯂꯤꯁꯤꯅꯅꯦ, ꯊꯝꯕꯥꯜ ꯂꯩꯈꯣꯛ꯫ ꯑꯣ꯫ ꯁꯤꯒꯤ ꯃꯃꯥꯡꯗ ꯂꯣꯏꯈꯤꯕꯗꯣ, ꯑꯗꯨꯅ ꯀꯣꯝꯕꯤꯔꯩ꯫ ꯈꯪꯗꯦꯗ, ꯍꯧꯖꯤꯛꯀꯤ ꯃꯇꯝꯗ ꯑꯁꯤꯒꯨꯝꯕ ꯆꯠꯅꯕꯤꯁꯤꯁꯨ ꯃꯨꯠꯁꯤꯜꯂꯛꯏ꯫ ꯃꯆꯨ ꯃꯃꯦꯟ ꯂꯩꯇ꯭ꯔꯦ꯫ ꯃꯄꯥꯟꯗ ꯃꯦꯆꯤꯟꯅ ꯆꯕꯥꯛ ꯆꯕꯥꯛ ꯂꯣꯟꯕꯤ ꯑꯃ ꯆꯠꯅꯔꯤꯅꯤ ꯍꯥꯏꯗꯅ, ꯑꯁ, ꯏꯃꯥꯗꯤ ꯄꯥꯝꯖꯈꯤꯗ꯭ꯔꯦꯗ꯫ ꯏꯃꯥ, ꯃꯇꯝ ꯃꯇꯝꯒꯤ ꯍꯥꯏꯗꯨꯅꯤ꯫ ꯆꯍꯤ ꯈꯔ ꯂꯩꯔꯒ ꯃꯗꯨꯗ ꯑꯃꯨꯛ ꯍꯟꯖꯤꯜꯂꯛꯄ꯭ꯔꯥ, ꯅꯠꯇ꯭ꯔꯒ ꯑꯅꯧꯕ ꯑꯃꯃꯨꯛ ꯂꯥꯛꯄ꯭ꯔꯥ? ꯍꯧꯖꯤꯛ ꯆꯠꯅꯔꯤꯁꯤꯁꯨꯅꯦ, ꯀꯨꯏꯔꯣꯏꯗ ꯀꯩꯁꯨ꯫ ꯏꯍꯦ, ꯅꯪꯅꯦ, ꯉꯥꯡꯉꯤꯉꯩꯗ ꯊꯦꯡꯈ꯭ꯔꯅꯤ꯫ ꯉꯁꯤꯁꯤꯕꯨ ꯖꯦꯅꯔꯦꯜ ꯁ꯭ꯇ꯭ꯔꯥꯏꯛꯅꯤ ꯍꯥꯏꯕ꯭ꯔꯥ? ꯀꯩꯅꯣꯝꯃꯁꯨ ꯍꯥꯏꯅꯒꯨꯝ ꯇꯧꯏ꯫ ꯑꯣꯇꯣꯕꯨ ꯆꯦꯜꯂꯝꯒꯗ꯭ꯔꯣ? ꯑꯗꯨꯝ ꯆꯦꯜꯂꯝꯅꯤꯗ, ꯏꯃꯥ꯫ ꯑꯣ꯫ ꯑꯣꯖꯥ꯫ ꯂꯩꯃꯥꯟꯕꯤ, ꯆꯪꯉꯣ, ꯆꯪꯉꯣ꯫ ꯃꯈꯣꯏ ꯑꯍꯨꯝꯗꯤ? ꯑꯣꯖꯥ, ꯉꯁꯤ ꯕꯦꯕꯤꯆꯥꯒꯤ ꯕꯥꯔꯗꯦꯅꯤ ꯍꯥꯏꯌꯦ꯫ ꯃꯈꯣꯏ ꯄꯨꯟꯅ ꯀꯩ ꯀꯩꯅꯣ ꯊꯣꯡ ꯊꯥꯛꯎꯅꯤꯅ ꯆꯠꯈ꯭ꯔꯦ꯫ ꯑꯣꯟꯊꯣꯛꯄꯅꯤꯗ꯫ ꯑꯗꯨꯕꯨ ꯑꯩꯉꯣꯟꯗ ꯍꯥꯏꯔꯝꯕꯗꯤ ꯍꯧꯅꯩꯗꯅ꯫ ꯅꯪ ꯅꯊꯟꯇ ꯇꯜꯂꯕ꯭ꯔꯣ? ꯇꯟꯗꯤꯌꯦ ꯑꯣꯖꯥ, ꯏꯊꯟꯇꯅ ꯍꯦꯟꯅ ꯐꯩꯗ꯫ ꯉꯁꯤꯗꯤ ꯑꯪꯀꯁꯦ ꯇꯣꯛꯑꯁꯤ꯫ ꯍꯌꯦꯡ ꯃꯈꯣꯏ ꯌꯥꯎꯔꯒꯅꯦ ꯄꯨꯟꯅ ꯇꯥꯛꯑꯒꯦ꯫ ꯉꯁꯤꯗꯤ ꯂꯥꯏꯔꯤꯛ ꯀꯔꯝ ꯍꯥꯏꯅ ꯄꯥꯒꯗꯒꯦ ꯍꯥꯏꯕꯒꯤ ꯃꯇꯥꯡ ꯏꯄꯥ ꯏꯆꯥ ꯇꯥꯟꯅꯁꯤꯀꯣ꯫ ꯇꯥꯟꯅꯕ ꯅꯠꯇꯦ ꯑꯣꯖꯥ, ꯇꯥꯛꯄꯤꯌꯣ꯫ ꯂꯥꯏꯔꯤꯛ ꯄꯥꯕꯁꯦ ꯌꯥꯝꯅ ꯄꯥꯕ, ꯐꯤꯡꯅ ꯄꯥꯈꯠꯅ ꯄꯥꯕꯗꯤꯅꯦ, ꯐꯥꯕꯗ ꯃꯇꯝ ꯌꯥꯝꯅ ꯆꯪꯅꯤ꯫ ꯐꯥꯕꯁꯨ ꯋꯥꯅꯤ꯫ ꯍꯣꯏ꯫ ꯑꯗꯨꯅꯕꯨ ꯀꯅꯥꯒꯨꯝꯕ ꯂꯩꯗꯅ, ꯂꯥꯏꯔꯤꯛ ꯁꯨꯝ ꯄꯥꯔꯒ ꯄꯔꯤꯈ꯭ꯌꯥꯗꯗꯤ ꯌꯥꯗꯕ ꯊꯦꯡꯅꯗ꯭ꯔꯣ? ꯊꯦꯡꯅꯩꯌꯦ ꯑꯣꯖꯥ꯫ ꯃꯣꯏꯗꯣ ꯃꯀꯣꯛꯁꯨ ꯈꯔ ꯌꯥꯗꯕ ꯖꯥꯠꯅꯤꯗ꯫ ꯑꯗꯨꯁꯨ ꯆꯨꯝꯃꯤ꯫ ꯑꯩ ꯋꯥꯔꯤ ꯑꯃ ꯂꯤꯒꯦ, ꯃꯨꯟꯅ ꯇꯥꯎꯀꯣ꯫ ꯂꯩꯕꯥꯛ ꯑꯃꯗ ꯐꯨꯔꯤꯠ ꯇꯨꯕ ꯅꯨꯄꯥ ꯑꯃꯒ ꯃꯦꯖꯤꯛ ꯇꯧꯕ ꯅꯨꯄꯥ ꯑꯃꯒ ꯃꯔꯨꯞ ꯑꯣꯏꯔꯝꯃꯤ꯫ ꯑꯣ꯫ ꯂꯨꯅ ꯇꯤꯟꯅꯔꯝꯃꯤ꯫ ꯑꯗꯨꯕꯨ ꯃꯥꯒꯤ ꯃꯥꯒꯤ ꯁꯤꯟꯐꯝꯒꯤ ꯃꯇꯨꯡ ꯏꯟꯅ ꯃꯈꯣꯏꯅꯤ ꯀꯥꯏꯅꯔꯝꯃꯤ꯫ ꯋꯥꯈꯜ ꯇꯥꯏꯀꯣ? ꯑꯩꯈꯣꯏꯅ ꯑꯉꯥꯡ ꯑꯣꯏꯔꯤꯉꯩꯗ ꯇꯝꯃꯤꯟꯅꯔꯝꯃꯒ, ꯑꯗꯒꯤ ꯁ꯭ꯀꯨꯜ ꯃꯥꯟꯅꯗꯕ, ꯀꯣꯂꯦꯖ ꯃꯥꯟꯅꯗꯕꯗꯒꯤ ꯀꯥꯏꯅꯈꯤꯕꯁꯤꯒꯨꯝꯕꯔꯣ? ꯆꯨꯝꯃꯤ꯫ ꯃꯗꯨꯗꯒꯤ ꯅꯣꯡꯃ ꯃꯈꯣꯏꯅꯤ ꯊꯦꯡꯅꯔꯝꯃꯤ꯫ ꯃꯗꯨꯗ ꯏꯃꯨꯡ ꯃꯅꯨꯡꯒꯤ ꯋꯥꯔꯤ ꯋꯥꯇꯥꯏ ꯁꯥꯟꯅꯔꯕ ꯃꯇꯨꯡꯗ ꯐꯨꯔꯤꯠ ꯇꯨꯕꯗꯨꯅ ꯍꯥꯏꯔꯝꯃꯤ, "ꯏꯇꯥꯎ, ꯑꯩꯒꯤ ꯁꯤꯟꯐꯝꯁꯦ ꯑꯐꯕ, ꯄꯨꯛꯅꯤꯡ ꯂꯨꯝꯕ ꯁꯤꯟꯐꯝ ꯅꯠꯇꯦ꯫ ꯀꯔꯤꯒꯨꯝꯕ ꯂꯩꯕꯥꯛꯁꯤꯗ ꯆꯥꯛ ꯇꯥꯡꯕ ꯊꯣꯛꯂꯕꯗꯤ ꯆꯥꯅꯤꯡꯉꯥꯏ ꯊꯛꯅꯤꯡꯉꯥꯏ ꯃꯤꯑꯣꯏꯕꯅ ꯆꯥꯗꯕꯗꯤ ꯌꯥꯗꯕꯅꯤꯅ ꯐꯤꯔꯣꯜ ꯁꯦꯠꯄ ꯇꯨꯕ ꯊꯋꯥꯏ ꯌꯥꯎꯔꯛꯂꯣꯏ, ꯐꯤ ꯇꯨꯔꯛꯂꯣꯏ, ꯑꯩ ꯆꯔꯥ ꯍꯦꯟꯕ ꯇꯥꯕꯅꯤ꯫" ꯃꯇꯥꯡꯗꯨꯗ ꯃꯦꯖꯤꯛ ꯇꯧꯕ ꯅꯨꯄꯥꯗꯨꯅ ꯍꯥꯏꯔꯝꯃꯤ ꯐꯨꯔꯤꯠ ꯇꯨꯕ ꯑꯗꯨꯗ, "ꯏꯇꯥꯎ, ꯏꯇꯥꯎ ꯏꯕꯨꯡꯉꯣ, ꯃꯇꯝꯗꯨꯒꯤꯗꯃꯛꯇꯗꯤ ꯀꯔꯤꯃꯠꯇ ꯋꯥꯔꯨꯅꯨ꯫ ꯏꯇꯥꯎ ꯑꯩ ꯂꯩꯔꯤ꯫ ꯑꯩꯒꯤꯗꯤ ꯃꯦꯖꯤꯛ ꯃꯈꯜ ꯃꯈꯜ ꯂꯩ꯫ ꯃꯤ ꯌꯦꯡꯅꯅꯤ, ꯏꯇꯥꯎꯒꯤ ꯑꯩꯅ ꯃꯇꯦꯡ ꯄꯥꯡꯅꯤ, ꯋꯥꯔꯨꯅꯨ꯫" ꯑꯣ꯫ ꯃꯇꯝ ꯈꯔ ꯂꯩꯔꯒ ꯂꯩꯕꯥꯛꯇꯨꯗ ꯆꯥꯛ ꯇꯥꯡꯕ ꯊꯣꯛꯂꯝꯃꯤ꯫ ꯃꯤ ꯑꯌꯥꯝꯕ ꯋꯥꯅꯔꯝꯃꯤ꯫ ꯁꯦꯜ ꯊꯨꯝ ꯋꯥꯔꯕꯅꯤꯅ ꯃꯦꯖꯤꯛ ꯌꯦꯡꯕꯗꯤ ꯌꯦꯡꯂꯒ ꯁꯦꯜ ꯊꯥꯗꯅꯔꯝꯗꯦ꯫ ꯑꯣ꯫ ꯃꯦꯖꯤꯛ ꯇꯧꯕ ꯅꯨꯄꯥꯗꯨꯅ ꯃꯤ ꯇꯤꯟꯒꯗꯕ ꯃꯐꯝꯁꯤꯡꯗ ꯀꯣꯏꯆꯠ ꯆꯠꯇꯨꯅ ꯃꯦꯖꯤꯛ ꯇꯧꯔꯝꯃꯤ꯫ ꯑꯣ꯫ ꯃꯩꯈꯦꯠ ꯃꯔꯨ ꯑꯃ ꯌꯣꯠꯂꯒ ꯃꯩ ꯑꯣꯏꯅ ꯀꯥꯝꯊꯣꯛꯂꯝꯃꯤ꯫ ꯊꯧꯔꯤꯅ ꯂꯤꯜ ꯑꯣꯜꯍꯜꯂꯝꯃꯤ꯫ ꯂꯤꯜ ꯌꯣꯠꯂꯒꯅꯦ, ꯐꯤ ꯑꯉꯧꯕ ꯑꯃ ꯑꯣꯏꯅ ꯆꯤꯡꯊꯣꯛꯂꯝꯃꯤ꯫ ꯑꯌꯥ꯫ ꯃꯤ ꯌꯥꯝꯅ ꯌꯦꯡꯂꯝꯃꯤ, ꯈꯨꯕꯥꯛ ꯈꯨꯔꯝꯃꯤ꯫ ꯑꯣ꯫ ꯑꯗꯨꯕꯨ ꯁꯦꯜꯗꯤ ꯊꯥꯗꯔꯛꯇ꯭ꯔꯦ꯫ ꯑꯃꯔꯣꯝꯗ ꯆꯥꯛ ꯐꯅ ꯇꯥꯡꯂꯕꯁꯨ ꯃꯤꯑꯣꯏꯕ ꯐꯤ ꯁꯦꯠꯇꯕꯗꯤ ꯌꯥꯗꯕꯅꯤꯅ ꯐꯤ ꯈꯔ ꯈꯔ ꯑꯗꯨꯝ ꯇꯨꯔꯝꯃꯤ꯫ ꯃꯃꯩꯗ ꯋꯥꯔꯕ ꯃꯦꯖꯤꯛ ꯇꯧꯕ ꯅꯨꯄꯥꯗꯣ ꯐꯨꯔꯤꯠ ꯇꯨꯕ ꯅꯨꯄꯥ ꯑꯗꯨꯒꯤ ꯃꯅꯥꯛꯇ ꯃꯇꯦꯡ ꯅꯤꯕ ꯂꯥꯛꯂꯝꯃꯤ꯫ ꯑꯣ꯫ ꯂꯩꯃꯥꯟꯕꯤ, ꯋꯥꯔꯤꯁꯤ ꯈꯪꯉꯤꯀꯣ? ꯑꯧ, ꯑꯣꯖꯥ꯫ ꯋꯥꯈꯜ ꯇꯥꯏꯀꯣ? ꯇꯥꯏꯌꯦ, ꯑꯣꯖꯥ꯫ ꯋꯥꯔꯤꯁꯦ ꯅꯪ ꯑꯃꯨꯛ ꯂꯤꯕ ꯉꯝꯒꯗ꯭ꯔꯥ? ꯉꯝꯅꯤꯌꯦ, ꯑꯣꯖꯥ꯫ ꯑꯩꯅ ꯋꯥꯔꯤ ꯂꯤꯔꯒ ꯅꯪꯉꯣꯟꯗ ꯇꯥꯍꯜꯂꯤꯕꯁꯤꯒꯤ ꯃꯔꯝꯗꯤ, ꯅꯪꯅ ꯋꯥꯔꯤ ꯇꯥꯕꯗꯣ ꯄꯔꯤꯈ꯭ꯌꯥ ꯅꯠꯇ꯭ꯔꯒ ꯇꯝꯅꯕ ꯂꯥꯏꯔꯤꯛ ꯑꯃ ꯅꯠꯇꯦ ꯍꯥꯏꯕ꯫ ꯑꯣ꯫ ꯑꯗꯨꯕꯨ ꯃꯍꯩꯔꯣꯏ ꯑꯌꯥꯝꯕꯅ ꯍꯧꯖꯤꯛꯀꯤ ꯋꯥꯔꯤꯗꯨ ꯂꯥꯏꯔꯤꯛꯀꯤ ꯄꯔꯥꯅꯤ ꯍꯥꯏꯔꯕꯗꯤ ꯆꯤꯟꯐꯥ ꯄꯨꯅꯕ ꯍꯣꯠꯅꯔꯅꯤ꯫ ꯍꯣꯏ꯫ ꯈꯨꯗꯝ ꯑꯣꯏꯅ ꯍꯥꯏꯔꯕꯗ, ꯂꯩꯕꯥꯛ ꯑꯃꯗ ꯐꯨꯔꯤꯠ ꯇꯨꯕ ꯅꯨꯄꯥ ꯑꯃꯒ ꯃꯦꯖꯤꯛ ꯇꯧꯕ ꯅꯨꯄꯥ ꯑꯃꯒ, ꯃꯦꯖꯤꯛ ꯇꯧꯕ ꯅꯨꯄꯥ ꯑꯃꯒ ꯃꯦꯖꯤꯛ ꯇꯧꯕ ꯅꯨꯄꯥ ꯑꯃꯒ, ꯑꯁꯨꯃꯥꯏꯅ ꯄꯥꯒꯗꯧꯔꯤꯅꯤ꯫ ꯐꯥꯕꯗ ꯅꯣꯡꯃ ꯆꯪꯒꯗꯧꯔꯤꯕꯅꯤ꯫ ꯍꯣꯏ, ꯑꯣꯖꯥ꯫ ꯈꯔ ꯂꯩꯔꯒ ꯑꯃꯨꯛ ꯀꯥꯎꯒꯗꯧꯔꯤꯅꯤ꯫ ꯅꯪ ꯄꯥꯎꯆꯦ ꯄꯥꯕ꯭ꯔꯥ? ꯈꯨꯔꯥꯇꯣꯟ ꯍꯣꯏꯗ ꯆꯠꯂꯒ ꯄꯥꯏꯌꯦ, ꯑꯣꯖꯥ꯫ ꯑꯗꯣ ꯄꯥꯎ ꯑꯃꯗ ꯅꯪ ꯍꯟꯖꯤꯟ ꯍꯟꯖꯤꯟ ꯄꯥꯕ꯭ꯔꯥ? ꯄꯥꯗꯤꯌꯦ, ꯑꯣꯖꯥ꯫ ꯈꯨꯗꯝ ꯑꯣꯏꯅ, ꯂꯩꯕꯥꯛ ꯑꯃꯒ ꯂꯩꯕꯥꯛ ꯑꯃꯒ ꯂꯥꯟ, ꯗ꯭ꯔꯣꯟ ꯑꯗꯨꯛ ꯀꯥꯞꯊꯈ꯭ꯔꯦ, ꯕꯣꯝ ꯑꯗꯨꯛ ꯊꯥꯗꯔꯦ, ꯃꯤꯑꯣꯏ ꯑꯗꯨꯛ ꯁꯤꯔꯦ ꯍꯥꯏꯕꯁꯤ ꯅꯪ ꯑꯃꯨꯛ ꯄꯥꯔꯒ ꯂꯣꯏꯔꯤꯅꯤꯗ꯫ ꯍꯣꯏ, ꯑꯣꯖꯥ꯫ ꯑꯗꯨꯒꯀꯣ, ꯅꯨꯡꯉꯥꯏꯕ ꯄꯥꯎ ꯌꯥꯎꯔꯒꯅ ꯏꯃꯥꯗ ꯑꯃꯨꯛ ꯂꯤꯔꯤꯅꯦ꯫ ꯈꯨꯗꯝ ꯑꯣꯏꯅ, ꯃꯧ ꯅꯍꯥ ꯑꯃ ꯊꯧꯔꯤ ꯌꯥꯜꯂꯦ꯫ ꯑꯃꯨꯛ ꯄꯥꯔꯦ, ꯈꯪꯉꯦ꯫ ꯈꯪꯉꯦ, ꯑꯣꯖꯥ꯫ ꯄꯔꯤꯈ꯭ꯌꯥꯒꯤ ꯏꯗꯧꯔꯤꯅꯤ ꯍꯥꯏꯔꯒꯗꯤ ꯑꯅꯤ ꯑꯍꯨꯝꯂꯛ ꯌꯦꯡꯕ ꯇꯥꯕꯅꯤ꯫ ꯃꯧꯗꯨꯒꯤ ꯃꯃꯤꯡ, ꯃꯄꯨꯔꯣꯏꯕꯒꯤ ꯃꯤꯡ, ꯃꯃꯥ ꯃꯄꯥꯒꯤ ꯃꯤꯡ, ꯂꯩꯐꯝ ꯈꯪꯅꯕ ꯐꯥꯕ ꯑꯃꯗꯤ ꯆꯪꯉꯤꯀꯣ꯫ ꯑꯧ, ꯑꯣꯖꯥ꯫ ꯑꯩꯅ ꯂꯥꯛꯅꯤꯡꯉꯤꯕ ꯋꯥꯐꯝꯗꯤ, ꯇꯝꯂꯤꯕ ꯄꯔꯥꯁꯤꯡꯗꯣ ꯄꯔꯤꯈ꯭ꯌꯥꯒꯤꯅꯤ ꯍꯥꯏꯗꯅ ꯇꯦꯟꯁꯟ ꯂꯩꯅ ꯄꯥꯗꯕ, ꯌꯥꯝꯅ ꯔꯤꯂꯦꯛꯁ, ꯐ꯭ꯔꯤ, ꯏꯖꯤꯂꯤ ꯄꯥꯎ ꯄꯥꯕ, ꯑꯩꯒꯤ ꯋꯥꯔꯤ ꯇꯥꯕꯗꯧꯅ ꯇꯧ ꯍꯥꯏꯕꯅꯤ꯫ ꯍꯣꯏ, ꯑꯣꯖꯥ꯫ ꯍꯣꯏ, ꯇꯦꯛꯅꯤꯀꯦꯜꯒꯤ ꯑꯣꯏꯕ ꯐꯤꯒꯔ ꯑꯣꯏꯔꯒꯗꯤ ꯂꯥꯟꯕ ꯌꯥꯗꯦ꯫ ꯃꯨꯟꯅ ꯌꯦꯡꯕ ꯑꯃꯗꯤ ꯆꯪꯉꯤ꯫ ꯌꯥꯏꯀꯣ? ꯍꯣꯏ, ꯑꯣꯖꯥ꯫ ꯁꯤꯅꯤꯁꯦ ꯌꯥꯝꯅ ꯃꯔꯨ ꯑꯣꯏꯕ꯫ ꯇꯝꯂꯤꯕ ꯁꯕꯖꯦꯛ ꯈꯨꯗꯤꯡꯃꯛ ꯏꯟꯇꯔꯦꯁ ꯂꯩꯅ ꯈꯪꯅꯤꯡꯅ ꯌꯦꯡꯕ, ꯈꯔ ꯈꯪꯗꯕ ꯆꯌꯦꯠꯅꯕ ꯂꯩꯔꯒꯅ ꯃꯔꯤ ꯂꯩꯅꯕ ꯑꯣꯖꯥꯗ ꯍꯪꯕ, ꯍꯥ? ꯑꯗꯣ ꯑꯣꯖꯥ, ꯃꯦꯊꯁꯦ ꯅꯨꯃꯤꯠ 20ꯅꯤꯃꯨꯛꯇ ꯐꯖꯅ ꯇꯥꯛꯄꯤꯌꯨꯕ꯫ ꯇꯥꯛꯀꯦ ꯍꯥꯏꯗꯅ ꯉꯥꯏꯔꯤꯅꯤ꯫ ꯑꯩꯒꯤ ꯋꯥ ꯅꯠꯇꯕꯗ, ꯑꯁꯦꯡꯕ ꯑꯣꯖꯥ ꯑꯃꯒꯤ ꯃꯒꯨꯟ ꯆꯦꯟꯕ ꯑꯣꯖꯥꯗꯤ ꯃꯍꯩꯔꯣꯏꯁꯤꯡꯅ ꯍꯦꯛ ꯍꯪꯂꯤꯕ ꯃꯈꯩ ꯍꯔꯥꯎꯔꯤꯕꯅꯤ꯫ ꯇꯥꯛꯅꯤꯡꯉꯤꯕꯅꯤꯅꯦ꯫ ꯑꯪꯀꯅ ꯑꯪꯀ ꯑꯣꯏꯔꯦ꯫ ꯑꯣꯖꯥ꯫ ꯑꯩꯅ ꯉꯝꯅꯕ ꯇꯥꯛꯀꯅꯤ꯫ ꯑꯗꯨꯒ ꯀꯦꯃꯤꯁꯇ꯭ꯔꯤꯗꯣ, ꯅꯈꯣꯏ ꯑꯣꯖꯥꯅ ꯅꯈꯣꯏ ꯈꯔ ꯊꯥ 2ꯃꯨꯛ ꯇꯣꯉꯥꯟꯅ ꯀ꯭ꯂꯥꯁ ꯂꯧꯅꯤ ꯍꯥꯏꯕꯅꯤꯀꯣ꯫ ꯑꯣꯖꯥ, ꯑꯩꯗꯤ ꯊꯥ ꯐꯥꯗ꯭ꯔꯁꯨ ꯌꯥꯅꯤꯌꯦ꯫ ꯃꯅꯤꯄꯨꯔꯤꯗꯤ? ꯑꯣꯖꯥ, ꯃꯅꯤꯄꯨꯔꯤꯗꯤ ꯉꯁꯥꯏ ꯍꯥꯏꯅꯕ ꯄꯥꯎꯆꯦ ꯄꯥꯕꯗꯧꯅ ꯄꯥꯖꯩꯌꯦ꯫ ꯑꯅꯤ ꯑꯍꯨꯝꯂꯛ ꯄꯥꯕꯗ ꯂꯣꯏꯅ ꯈꯪꯉꯦ꯫ ꯑꯗꯨꯒ ꯑꯩꯈꯣꯏ ꯏꯃꯥꯁꯨ ꯃꯅꯤꯄꯨꯔꯤ ꯌꯥꯝꯅ ꯍꯩꯌꯦ꯫ ꯃꯥꯅ ꯀꯣꯏꯁꯟ ꯑꯟꯁꯔ ꯌꯥꯝ ꯁꯦꯝꯕꯤ꯫ ꯃꯅꯤꯄꯨꯔꯤꯗꯤ ꯑꯩ ꯅꯝꯕꯔ ꯌꯥꯝ ꯋꯥꯡꯅ ꯐꯪꯗꯧ ꯃꯥꯜꯂꯦ, ꯑꯣꯖꯥ꯫ ꯌꯥꯝ ꯐꯔꯦ, ꯌꯥꯝ ꯅꯨꯡꯉꯥꯏꯔꯦ꯫ ꯀꯦꯃꯤꯁꯇ꯭ꯔꯤꯗꯣ ꯅꯨꯃꯤꯠ ꯌꯥꯝꯗꯕꯅꯤꯅ ꯅꯪ ꯅꯇꯣꯝꯇꯒꯤ ꯉꯥꯡꯅꯕꯤꯔꯒꯦ꯫ ꯍꯣꯏ꯫ ꯅꯈꯣꯏ ꯌꯨꯝꯗꯔꯥ, ꯃꯈꯣꯏꯗꯔꯥ, ꯅꯠꯇ꯭ꯔꯒ ꯁꯤꯗ ꯀ꯭ꯂꯥꯁ ꯂꯣꯏꯔꯒꯔꯥ? ꯍꯣꯏ ꯑꯣꯖꯥ, ꯃꯐꯝ ꯑꯃꯗ ꯍꯦꯛꯇ ꯌꯥꯏꯌꯦ꯫ ꯉꯟꯅ ꯂꯣꯏꯁꯟꯕ ꯄꯥꯝꯃꯦ ꯑꯩꯗꯤ꯫ ꯐꯔꯦ, ꯐꯔꯦ, ꯑꯩ ꯁꯤꯜꯂꯝꯃꯒꯦ꯫ ꯍꯣꯏ ꯑꯣꯖꯥ꯫ ꯃꯥꯅ ꯍꯦꯟꯅ ꯊꯋꯥꯏ ꯌꯥꯎꯕꯅꯤ꯫ ꯅꯪꯗꯤ ꯕꯦꯕꯤꯆꯥꯒꯤ ꯕꯥꯔꯗꯦ ꯆꯠꯂꯣꯏꯗ꯭ꯔꯣ? ꯆꯠꯂꯣꯏꯌꯦ ꯑꯣꯖꯥ, ꯃꯣꯏꯒ ꯑꯩꯈꯣꯏꯒ ꯌꯨꯝ ꯊꯥꯞꯅꯩꯌꯦ꯫ ꯅꯪ ꯍꯟꯕꯒꯤ ꯚꯔꯥꯒꯗꯤ ꯌꯥꯎꯔꯕ꯭ꯔꯣ? ꯌꯥꯎꯔꯤꯌꯦ ꯑꯣꯖꯥ꯫ ꯁꯦ, ꯁꯦ, ꯁꯦ꯫ ꯁꯦ, ꯂꯨꯄꯥ 200ꯁꯦ ꯄꯥꯏꯁꯤꯟꯈꯣꯁꯦ꯫ ꯌꯥꯔꯅꯤꯌꯦ ꯑꯣꯖꯥ꯫ ꯁꯦꯅꯦ, ꯁꯦꯅꯦ꯫ ꯅꯪꯒꯤ ꯌꯥꯎꯔꯕꯁꯨ ꯃꯔꯛ ꯃꯔꯛꯇ ꯐꯔꯛ ꯇꯥꯔꯛꯄꯗꯅꯦ, 100 200ꯗꯤ ꯍꯦꯛꯇ ꯍꯥꯏꯔꯛꯎ꯫ ꯍꯣꯏ ꯑꯣꯖꯥ꯫ ꯏꯃꯥꯊꯣꯏ, ꯍꯦꯟꯕꯤ ꯂꯩꯕ꯭ꯔꯣ? ꯑꯦ, ꯏꯕꯦꯝꯃ, ꯀꯩ ꯂꯩꯔꯦ? ꯉꯁꯤꯗꯤ ꯅꯣꯡꯃꯥꯏꯖꯤꯡꯅꯤ, ꯇ꯭ꯌꯨꯁꯟꯒ ꯆꯠꯇ꯭ꯔꯕꯅꯤꯅ ꯂꯥꯏꯔꯤꯛ ꯈꯔ ꯀꯟꯅ ꯄꯥꯔꯣ ꯍꯥꯏꯗꯅ ꯄꯥꯔꯤꯌꯦ꯫ ꯀꯔꯤ ꯍꯥꯏꯒꯦ? ꯑꯃꯨꯛꯇ ꯎꯅꯖꯒꯦꯕ꯫ ꯑꯩꯒꯤ ꯂꯥꯏꯔꯤꯛꯇꯨꯗꯤ ꯑꯃꯟꯕ ꯑꯣꯏꯅ ꯂꯧꯕꯅꯤꯅ ꯑꯗꯨꯗ ꯃꯔꯛꯇ ꯆꯦꯅꯥ ꯇꯔꯦꯠ ꯌꯥꯎꯔꯝꯗ꯭ꯔꯦ꯫ ꯃꯥꯒꯤ ꯂꯥꯏꯔꯤꯛꯇꯣ ꯑꯃꯨꯛꯇ ꯌꯦꯡꯒꯦ ꯇꯧꯕ꯫ ꯑꯗꯨꯒ ꯑꯩꯅ ꯈꯪꯗꯕ ꯄꯔꯥ ꯑꯃꯁꯨ ꯌꯥꯎꯔꯦ꯫ ꯑꯗꯨꯗꯣ ꯃꯣꯏ ꯇ꯭ꯌꯨꯁꯟ ꯑꯣꯖꯥꯅ ꯀꯃꯥꯏꯅ ꯇꯥꯛꯀꯦꯗꯣ ꯍꯪꯒꯦ ꯇꯧꯕꯅꯦ꯫ ꯑꯗꯨ ꯎꯅꯕ ꯅꯨꯡꯉꯥꯏꯔꯔꯣꯏ ꯉꯁꯤꯗꯤ꯫ ꯑꯗꯣ ꯃꯥ ꯁꯪꯉꯕ ꯃꯇꯝꯗ ꯇꯦꯂꯤꯐꯣꯟ ꯇꯧꯍꯜꯂꯛꯀꯦ꯫ ꯅꯈꯣꯏꯅꯤ ꯐꯣꯟ ꯅꯝꯕꯔ ꯂꯧꯅꯗ꯭ꯔꯣ? ꯏꯃꯥꯊꯣꯏ, ꯌꯥꯔꯅꯤ꯫ ꯑꯩꯈꯣꯏ ꯏꯃꯥꯒꯤ ꯇꯦꯂꯤꯐꯣꯟꯗꯣ ꯌꯥꯈꯤꯗꯕ ꯀꯨꯏꯔꯦ꯫ ꯑꯗꯨꯗꯤ ꯑꯩ ꯑꯃꯨꯛ ꯆꯠꯂꯒꯦ꯫ ꯂꯩꯃꯥꯟꯕꯤ, ꯀꯩ ꯍꯥꯏꯒꯦ? ꯉꯥꯏꯈꯨꯋꯣ꯫ ꯍꯥꯏ, ꯀꯔꯤꯅꯣꯅꯦ ꯅꯪꯕꯣ? ꯅꯊꯧꯒ ꯍꯨꯟꯗꯣꯛꯑꯝꯃꯒ ꯂꯥꯎꯔꯛꯏꯗꯨꯕꯣ? ꯉꯥꯏꯈꯨꯋꯣ, ꯂꯥꯛꯑꯣ꯫ ꯌꯥꯔꯅꯤ, ꯑꯩ ꯆꯠꯂꯒꯦ꯫ ꯅꯪ ꯑꯩ ꯀꯥꯈꯠꯂꯛꯎꯔꯥ? ꯅꯄꯥꯅ ꯀꯔꯤ ꯍꯥꯏꯔꯝꯃꯤ? ꯄꯔꯤꯈꯥꯕꯨ ꯍꯪꯒꯦ ꯀꯥꯏꯗꯅ, ꯂꯥꯏꯔꯤꯛ ꯋꯥꯏꯒꯦ ꯀꯥꯏꯗꯅ, ꯃꯁꯤꯗꯤ ꯍꯤꯗꯥꯟꯅꯕꯅꯤ, ꯀꯝꯄꯤꯇꯤꯁꯟꯅꯤ꯫ ꯑꯉꯥꯡꯅꯤꯅ ꯑꯃꯅ ꯑꯃꯗ ꯀꯗꯥꯏꯗ ꯇꯥꯛꯅꯒꯗꯣꯏꯅꯣ? ꯉꯥꯎꯕꯨ ꯉꯥꯎꯕ꯭ꯔꯥ ꯀꯩꯅꯣ? ꯆꯦꯅꯥ ꯇꯠꯂꯦ ꯋꯥꯠꯂꯦ ꯍꯥꯏꯔꯤꯗꯣ ꯃꯆꯤꯟ ꯊꯤꯕ ꯑꯣꯏꯔꯝꯒꯅꯤ ꯇꯧꯔꯤꯁꯦ꯫ ꯂꯥꯏꯔꯤꯛꯇꯣ ꯄꯥꯏꯁꯤꯜꯂꯒ ꯃꯥꯡꯈ꯭ꯔꯦꯒ ꯍꯥꯏꯖꯤꯜꯂꯒ ꯏꯆꯥꯁꯦ ꯄꯥꯍꯜꯂꯣꯏꯗꯣꯏꯒꯤ ꯇꯧꯔꯤꯅꯤꯅꯦ꯫ ꯑꯩꯅ ꯅꯝꯕꯔ ꯍꯦꯟꯅ ꯐꯪꯅꯕ ꯂꯥꯂꯣꯡ ꯇꯧꯅꯔꯤꯅꯤꯅꯦ꯫ ꯃꯃꯥꯗꯨꯅ ꯃꯆꯥꯅꯨꯄꯤ ꯑꯁꯤꯕꯨ ꯇꯨꯏꯁꯟ ꯑꯃꯐꯥꯎ ꯇꯧꯍꯟꯗꯦ꯫ ꯁꯤꯡꯕ ꯁꯥꯔꯤꯕ, ꯁꯦꯜ ꯂꯩꯇꯕꯒ ꯁꯥꯔꯗꯅ꯫ ꯑꯩꯈꯣꯏ ꯇꯨꯏꯁꯟ ꯃꯐꯝ ꯑꯍꯨꯝ ꯆꯠꯇꯅ ꯍꯣꯠꯅꯔꯤꯕꯁꯤꯕꯨ ꯃꯥꯅ ꯏꯔꯥꯏ ꯂꯥꯏꯈꯩ ꯏꯆꯥꯒ ꯋꯥꯔꯤ ꯁꯥꯔꯒꯦ, ꯈꯪꯗꯣꯛꯀꯦ ꯀꯥꯏꯗꯅ ꯇꯧꯏꯅꯦ꯫ ꯅꯈꯣꯏꯁꯨ ꯇꯨꯏꯁꯟ ꯇꯝꯍꯜꯂꯨꯗꯅ, ꯃꯗꯨꯗꯤ ꯇꯧꯍꯟꯗꯦ꯫ ꯍꯩ, ꯀꯔꯤꯅꯣꯅꯦ ꯍꯩ? ꯉꯁꯥꯏꯗꯒꯤ ꯃꯨꯔꯨꯝ ꯃꯨꯔꯨꯝ ꯉꯥꯏꯍꯥꯛꯇ ꯇꯨꯝꯒꯦ ꯇꯧꯕꯁꯤ ꯌꯥꯗꯦꯅꯦ꯫ ꯍꯣ, ꯑꯁꯤꯒꯤ ꯂꯩꯃꯥꯟꯕꯤꯗꯣ, ꯃꯅꯤꯇꯣꯝꯕꯤꯒꯤ ꯃꯆꯥꯗꯣ, ꯃꯈꯣꯏ ꯇꯨꯏꯁꯟ ꯑꯃꯠꯇ ꯇꯧꯗꯤꯌꯦ꯫ ꯇꯨꯏꯁꯟ ꯇꯧꯒꯦꯗꯤ ꯍꯥꯏꯗ꯭ꯔꯒ ꯏꯆꯥꯅꯨꯄꯤ ꯍꯦꯟꯕꯤꯗ ꯈꯪꯗꯕ ꯍꯪꯅꯤ ꯍꯥꯏꯗꯅ ꯂꯥꯛꯑꯝꯃꯤꯕ꯫ ꯃꯈꯣꯏꯗꯤ ꯇꯨꯏꯁꯟ ꯇꯧꯕ ꯌꯥꯗ꯭ꯔꯕ? ꯅꯪꯁꯦ ꯁꯤꯡꯕꯣꯏ ꯅꯤꯡꯉꯤ, ꯄꯪꯉꯤꯗꯀꯣ꯫ ꯏꯆꯥꯒ ꯂꯦꯡꯃꯥꯟꯅꯕ ꯃꯈꯣꯏꯒꯤ ꯕꯦꯖ ꯃꯍꯩꯔꯣꯏ ꯑꯃꯠꯇ ꯇꯨꯏꯁꯟ ꯇꯧꯗ꯭ꯔꯕꯗꯤ ꯑꯩꯈꯣꯏꯅ ꯄꯥꯁ ꯇꯥꯔꯣꯏꯗ꯭ꯔꯣ, ꯍꯥ? ꯂꯩꯃꯥꯟꯕꯤ ꯍꯣꯏꯅ ꯇꯨꯏꯁꯟ ꯇꯧꯗ꯭ꯔꯒ ꯅꯪꯅ ꯑꯗꯨꯛ ꯌꯥꯝ ꯁꯥꯎꯔꯤ ꯀꯔꯤꯒꯤꯅꯣ? ꯈꯪꯗꯦ, ꯈꯪꯗꯦ꯫ ꯑꯩ ꯌꯥꯝ ꯁꯥꯎꯅꯤꯡꯉꯤꯀꯣ ꯉꯁꯤꯁꯦ꯫ ꯐꯅ ꯍꯥꯏ ꯁꯥꯕꯅꯤ, ꯂꯩꯃꯥꯟꯕꯤꯒ ꯏꯆꯥ ꯍꯦꯟꯕꯤꯒꯗꯤ ꯍꯌꯦꯡ ꯄꯔꯤꯈꯥ ꯍꯥꯏꯗꯣꯔꯛꯄꯗ ꯈꯔꯗꯤ ꯈꯦꯠꯅꯔꯅꯤꯗ꯫ ꯏꯕꯦꯝꯃ, ꯍꯦꯟꯕꯤ, ꯏꯆꯥ ꯍꯦꯟꯕꯤ, ꯊꯦꯡꯉꯤꯅꯦ ꯅꯪꯕꯣ, ꯄꯨꯡ 11 ꯇꯥꯔꯦꯃꯤ꯫ ꯇꯨꯝꯃꯁꯤ ꯂꯥꯛꯑꯣ, ꯍꯌꯦꯡ ꯉꯟꯇꯥ ꯍꯧꯔꯒ ꯑꯃꯨꯛ ꯄꯥꯅꯕ ꯏꯆꯥꯁꯤꯗꯤ꯫ ꯏꯃꯥ, ꯁꯤꯝꯇ ꯐꯥꯈꯤꯒꯦ ꯇꯧꯕꯅꯤ꯫ ꯅꯍꯥꯟꯋꯥꯏ ꯐꯥꯈꯤꯕ ꯃꯌꯥꯝꯁꯦ ꯑꯌꯥꯝꯕꯅ ꯂꯣꯏ ꯀꯥꯎꯔꯝꯃꯦ꯫ ꯑꯁ, ꯀꯣꯛꯁꯨ ꯈꯔ ꯈꯔ ꯉꯥꯎꯏꯅꯦ꯫ ꯑꯦ, ꯏꯆꯥꯁꯦ ꯀꯣꯛ ꯉꯥꯎꯋꯦꯕ? ꯀꯩꯗꯧꯔꯕ? ꯁꯦ, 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 ꯐꯖꯅꯅꯦ ꯉꯥꯎꯕꯗꯣ ꯍꯧꯗ꯭ꯔꯤꯉꯩꯗꯅꯦ ꯒꯨꯂꯤ ꯑꯃ ꯆꯥꯁꯤꯜꯂꯒꯅꯦ ꯇꯨꯝꯍꯧꯔꯁꯤ꯫ ꯍꯌꯦꯡ ꯍꯧꯒꯠꯂꯛꯄꯗ ꯐꯅꯕ꯫ ꯏꯃꯥ, ꯍꯌꯦꯡ ꯍꯪꯆꯤꯠꯁꯦ ꯃꯈꯣꯏꯒꯤ ꯖꯦꯅꯔꯦꯜ ꯁ꯭ꯇ꯭ꯔꯥꯏꯛꯇꯣ ꯑꯗꯨ ꯀꯧꯔꯗꯤ ꯐꯅꯤꯗ꯫ ꯑꯦꯛꯖꯥꯝꯁꯦ ꯌꯥꯝ ꯌꯩꯊꯣꯛꯍꯟꯅꯤꯡꯉꯦ ꯏꯃꯥ, ꯌꯥꯔꯣꯏꯗ꯭ꯔꯣ? ꯀꯩꯅꯣꯅꯦ ꯏꯆꯥꯅ ꯍꯥꯏꯔꯤꯁꯤꯕꯣ? ꯑꯁ, ꯑꯗꯨ ꯋꯥꯗꯣ ꯉꯁꯤꯒꯤꯗꯤ ꯇꯣꯛꯑꯁꯤꯀꯣ꯫ ꯂꯥꯏꯅ ꯇꯝꯕ ꯑꯃ ꯃꯥꯏ ꯂꯥꯛꯆꯔꯅꯤ꯫ ꯀꯩꯗꯧꯋꯦ ꯍꯥꯏꯕ? ꯍꯣ, ꯃꯈꯥ ꯇꯥꯕꯤꯔꯅꯨ, ꯐꯔꯦ, ꯀꯩꯗꯧꯔꯒꯦ? ꯐꯕ ꯅꯠꯇꯦ, ꯄꯔꯤꯈ꯭ꯌꯥ ꯂꯣꯏꯕ ꯅꯠꯇꯦ, ꯍꯧꯗ꯭ꯔꯤ, ꯍꯌꯦꯡ ꯍꯧꯗꯣꯔꯤꯕꯅꯤ꯫ ꯀꯔꯤ ꯇꯧꯁꯤꯒꯦ ꯈꯟꯅꯁꯤ ꯍꯥꯏꯕ? ꯍꯥ? ꯅꯪ ꯄꯔꯤꯈ꯭ꯌꯥ ꯉꯝꯕꯈꯛ ꯅꯠꯇꯦ ꯑꯩꯅ ꯈꯜꯂꯤꯕꯁꯦ, ꯄꯣꯖꯤꯁꯟꯅꯤ꯫ ꯑꯁ, ꯑꯩꯈꯣꯏ ꯕꯕꯥꯒꯤ ꯋꯥꯁꯦ ꯑꯩ ꯀꯣꯛ ꯉꯥꯎꯕ ꯁꯨꯝ ꯍꯦꯟꯒꯠꯂꯛꯑꯦ꯫ ꯑꯁ, ꯀꯔꯤꯅꯣꯅꯦ? ꯑꯩꯒꯤ ꯏꯆꯥ ꯍꯦꯟꯕꯤꯒꯤ ꯄꯔꯤꯈꯥꯒꯤ ꯐꯣꯟꯁꯤꯕꯣ? ꯊꯥꯖꯗꯦ꯫ ꯃꯃꯥ, ꯑꯩ ꯊꯥꯖꯗꯦꯀꯣ꯫ ꯃꯈꯣꯏ ꯄꯥ, ꯃꯈꯣꯏꯒꯤ ꯕꯣꯔꯗꯇ ꯆꯦ ꯊꯥꯔꯒ ꯔꯤꯖꯜ ꯑꯃꯨꯛ ꯌꯦꯡꯕ, ꯅꯝꯕꯔ ꯆꯦꯛ ꯇꯧꯕ ꯌꯥꯏ ꯍꯥꯏꯗꯨꯕꯨ ꯆꯦ ꯊꯥꯁꯤꯔꯥ ꯍꯥꯏꯕ? ꯇꯥꯕꯤꯔꯤꯕ꯭ꯔꯕ? ꯍꯥꯏꯗꯣꯔꯛꯏꯕ ꯐꯣꯟꯁꯦ ꯁꯨꯡꯊꯥ ꯍꯦꯛ ꯊꯥꯖꯗꯦ ꯃꯤ ꯇꯧꯔꯤꯁꯦ꯫ ꯑꯩꯈꯣꯏꯒꯤ ꯅꯣꯡꯃꯗ ꯇꯨꯏꯁꯟ ꯑꯍꯨꯝ ꯑꯍꯨꯝ ꯇꯧꯗꯅ ꯍꯣꯠꯅꯕ ꯐꯥꯎꯕꯗ ꯁꯦꯀꯦꯟ ꯗꯤꯕꯤꯖꯟꯗ ꯉꯝꯃꯤꯕ ꯁꯕꯖꯦꯛ ꯑꯃ ꯐꯥꯎ ꯂꯦꯇꯔ ꯆꯠꯄ ꯉꯝꯗ꯭ꯔꯒ, ꯑꯁꯤ ꯂꯩꯃꯥꯟꯕꯤ ꯍꯥꯏꯕ ꯁꯛꯇꯥꯗꯨꯒ ꯃꯃꯥ ꯁꯛꯇꯥꯗꯨꯅꯦ, ꯁ꯭ꯀꯨꯜ ꯁꯛꯇꯥꯃꯛꯅꯦ꯫ ꯂꯩꯉꯥꯛꯀꯤ ꯁ꯭ꯀꯨꯜ ꯑꯌꯥꯝꯕꯗ ꯄꯔꯤꯈꯥ ꯍꯥꯏꯗꯣꯛꯄꯗ ꯅꯤꯜ ꯆꯠꯂꯕ ꯁ꯭ꯀꯨꯜꯗꯨꯒꯤ ꯃꯥꯒꯨꯝꯕꯤꯅ ꯂꯦꯇꯔ ꯑꯍꯨꯝ ꯀꯥꯏꯗꯅ꯫ ꯃꯅꯤꯄꯨꯔ ꯄꯨꯝꯕꯒꯤ ꯂꯤꯁꯤꯡ ꯀꯌꯥ ꯄꯔꯤꯈꯥ ꯊꯥꯕꯗ ꯃꯥꯅ 17ꯁꯨꯕꯗ ꯂꯥꯛꯏ ꯀꯥꯏꯗꯅ꯫ ꯊꯥꯖꯗꯦ ꯃꯤ ꯑꯩꯕꯣ꯫ ꯑꯁ, ꯊꯥꯖꯗꯦꯗ꯫ ꯑꯣꯏꯊꯣꯛꯇꯕꯅꯤꯀꯣ ꯃꯁꯦ꯫ ꯑꯩꯅ ꯍꯥꯏꯔꯤꯁꯤꯅꯤꯀꯣ꯫ ꯃꯈꯣꯏ ꯕꯥ, ꯀꯔꯤꯅꯣ ꯃꯤ ꯁꯨꯛꯈꯨꯝ ꯍꯦꯛ ꯈꯨꯝꯕꯤꯗꯦ ꯃꯤ? ꯍꯣ ꯃꯈꯣꯏ ꯕꯥ, ꯍꯣ ꯁꯤꯔꯕ꯭ꯔꯣ? ꯑꯁ, ꯅꯪꯁꯤꯁꯨ ꯌꯥꯏꯍꯦ꯫ ꯌꯥꯕ ꯅꯠꯇꯦ ꯀꯩꯅꯣ꯫ ꯆꯦ ꯊꯥꯔꯒ ꯏꯆꯥ ꯍꯦꯟꯕꯤꯒꯤꯁꯨ, ꯑꯗꯨꯒ ꯑꯃꯗꯨꯒꯤꯁꯨ ꯌꯦꯡꯁꯤ ꯀꯩꯅꯣ꯫ ꯀꯅꯥ? ꯑꯦ, ꯀꯅꯥ ꯍꯥꯏꯕꯨ? ꯀꯩꯅꯣ, ꯑꯁꯤ ꯁꯛꯇꯥꯁꯦ, ꯂꯩꯃꯥꯟꯕꯤ ꯍꯥꯏꯗꯣ꯫ ꯅꯪꯁꯨ ꯑꯩꯈꯣꯏꯒꯤ ꯌꯦꯡꯕꯗꯤ ꯌꯦꯡꯕꯅꯤ, ꯃꯤꯒꯤ ꯑꯩꯈꯣꯏꯒꯤ ꯏꯊꯧ ꯅꯠꯇꯦ꯫ ꯈꯪꯉꯕ꯭ꯔꯥ? ꯅꯪꯅ ꯈꯜꯂꯤꯗꯣ ꯈꯪꯉꯤ꯫ ꯀꯔꯤ ꯈꯪꯉꯤꯕ? ꯃꯤꯅ ꯇꯥꯔꯒ ꯑꯩꯈꯣꯏꯕꯨ ꯃꯤꯅ ꯀꯔꯤ ꯈꯟꯅꯤ? ꯈꯪꯗꯦ, ꯈꯪꯗꯦ꯫ ꯑꯩꯗꯤ ꯁꯨꯡꯊꯥ ꯍꯦꯛ ꯊꯥꯖꯈꯤꯗ꯭ꯔꯦ꯫ ꯀꯔꯤ ꯍꯥꯏꯕ, ꯃꯈꯣꯏꯒꯤ ꯃꯥꯃ ꯑꯃ ꯑꯣꯖꯥ ꯑꯣꯏꯔꯤ ꯍꯥꯏꯕꯅꯤ꯫ ꯃꯥꯅ ꯁꯣꯏꯗꯅꯅꯦ ꯊꯣꯛ ꯊꯥꯛ ꯈꯔ ꯌꯥꯎꯔꯝꯒꯅꯤ, ꯊꯥꯖꯩꯀꯣ ꯑꯩꯗꯤ ꯃꯈꯣꯏ ꯕꯥ꯫ ꯏꯍꯦ, ꯑꯗꯨꯕꯨ ꯍꯦꯛ ꯌꯥꯄꯣꯠꯇꯦꯅꯦ꯫ ꯑꯉꯥꯡꯗꯣ ꯑꯩ ꯈꯪꯉꯤ꯫ ꯑꯣꯏꯒꯗꯕ ꯑꯉꯥꯡꯅꯤ꯫ ꯉꯥꯡꯊꯣꯛ ꯁꯛꯇꯣꯔꯛꯄꯗ ꯌꯥꯝꯅ ꯈꯪ ꯍꯩꯕꯒꯤ ꯃꯃꯤ ꯇꯥꯏ꯫ ꯋꯥꯈꯜ ꯈꯜꯂꯤ, ꯏꯪ ꯇꯞꯄꯤ꯫ ꯑꯩꯈꯣꯏ ꯍꯦꯟꯕꯤꯗꯤ ꯐꯤꯡꯉꯤ, ꯑꯗꯨꯏ ꯃꯊꯛꯇ ꯃꯥꯒꯤ ꯕ꯭ꯔꯦꯟꯒꯤ ꯂꯤꯃꯤꯇꯦꯁꯟ ꯑꯃ ꯂꯩ ꯍꯥꯏꯕꯁꯦ ꯑꯩ ꯈꯪꯉꯤ꯫ ꯑꯁ, ꯃꯤ ꯃꯆꯥꯅ ꯊꯥꯒꯠ ꯊꯥꯒꯠꯇꯅ ꯉꯥꯡꯉꯤꯁꯤꯕꯨ꯫ ꯑꯁ, ꯃꯄꯥꯅꯦꯅ ꯏꯆꯥꯅ ꯍꯟꯊꯅ ꯈꯟꯕ ꯀꯔꯝꯕ ꯃꯄꯥꯅꯣ ꯃꯤꯁꯤꯕꯣ? ꯑꯗꯨꯒꯤ ꯋꯥ ꯉꯥꯛꯁꯨ ꯅꯠꯇꯦꯅꯦ꯫ ꯈꯪꯗꯦ, ꯈꯪꯗꯦꯀꯣ, ꯑꯩ ꯌꯥꯝꯅꯅꯦ ꯅꯨꯡꯉꯥꯏꯇ꯭ꯔꯖꯥꯠꯅꯤ꯫ ꯅꯤꯡꯁꯤꯡꯗ꯭ꯔꯕ꯭ꯔꯣ ꯅꯪ? ꯍꯥ? ꯀꯔꯤꯅꯣ ꯅꯤꯡꯁꯤꯡꯗ꯭ꯔꯕ ꯍꯥꯏꯕꯣ? ꯍꯌꯦꯡ ꯄꯔꯤꯈ꯭ꯌꯥ ꯍꯧꯅꯤ ꯍꯥꯏꯕꯒꯤ ꯅꯨꯡꯗꯥꯡꯗꯨꯗ ꯃꯥꯅ ꯄꯔꯤꯈ꯭ꯌꯥ ꯀꯤꯕ, ꯄꯔꯤꯈ꯭ꯌꯥ ꯏꯊꯣꯛꯍꯟꯅꯤꯡꯕ, ꯇꯨꯝꯕ ꯌꯥꯗꯕ꯫ ꯄꯔꯤꯈ꯭ꯌꯥ ꯆꯠꯂꯝꯗꯥꯏꯗ ꯔꯤꯚꯥꯏꯁ ꯇꯧꯕꯗ ꯍꯟꯖꯟ ꯍꯟꯖꯟ ꯄꯥꯕ, ꯑꯃꯗ ꯑꯃꯨꯛ ꯃꯨꯔꯨꯝ ꯃꯨꯔꯨꯝ ꯁꯣꯟꯕ, ꯀꯣꯛ ꯉꯥꯎꯔꯦ ꯍꯥꯏꯕ꯫ ꯈꯪꯗ꯭ꯔꯦꯗ, ꯑꯃ ꯑꯣꯏꯔꯁꯨ ꯑꯃ ꯑꯣꯏꯔꯁꯨꯅꯦ, ꯂꯣꯏꯁꯪꯗ ꯆꯦ ꯊꯥꯔꯒ ꯆꯦꯛ ꯑꯃꯨꯛꯇꯪꯗꯤ ꯇꯧꯍꯟꯁꯤ ꯃꯈꯣꯏ ꯕꯥ꯫ ꯀꯅꯥꯅ ꯈꯪꯅꯤ, ꯃꯈꯣꯏꯁꯨ ꯃꯤꯅꯤꯅ ꯆꯦ ꯌꯦꯡꯕꯗꯔ ꯅꯠꯇ꯭ꯔꯒ ꯅꯝꯕꯔ ꯇꯤꯟꯁꯤꯟꯕꯗꯔ ꯑꯃ ꯁꯣꯏꯔꯝꯃꯗꯤ꯫ ꯍꯣꯏ, ꯍꯣꯏ, ꯌꯦꯡꯍꯟꯁꯤ꯫ ꯑꯁ, ꯑꯩꯗꯤ ꯏꯀꯥꯏꯖꯈ꯭ꯔꯦꯗ꯫ ꯑꯦ, ꯀꯔꯤꯗ ꯏꯀꯥꯏꯔꯤꯕ? ꯑꯩꯅ ꯏꯀꯥꯏꯔꯤꯕꯁꯦ ꯑꯇꯩꯗ ꯅꯠꯇꯦ꯫ ꯂꯩꯃꯥꯟꯕꯤꯒꯤ ꯃꯃꯥ ꯃꯅꯤꯇꯣꯟꯕꯤꯒꯤ ꯃꯃꯥꯡꯗ ꯃꯔꯨ ꯑꯣꯏꯅ ꯅꯪꯒꯤꯗꯃꯛꯁꯨ ꯏꯀꯥꯏꯕꯤ꯫ ꯑꯦ, ꯑꯗꯨꯒꯤ ꯋꯥꯗꯤꯅꯦ, ꯃꯋꯥ ꯑꯃꯠꯇ ꯍꯦꯛ ꯂꯧꯗꯦ꯫ ꯂꯩꯃꯥꯟꯕꯤꯒꯤ ꯏꯃꯥ ꯑꯣꯏꯕꯤꯔꯕ꯭ꯔꯥ? ꯑꯍꯣꯏ, ꯇꯥꯗꯅ ꯀꯅꯥ? ꯑꯩ ꯂꯩꯃꯥꯟꯕꯤꯈꯣꯏꯒꯤ ꯁ꯭ꯀꯨꯜꯒꯤ ꯄ꯭ꯔꯤꯟꯁꯤꯄꯥꯜꯅꯤ꯫ ꯏꯆꯥꯅꯨꯄꯤꯗꯤ? ꯑꯣꯖꯥ, ꯆꯥꯛꯁꯪꯗ ꯀꯣꯟ ꯐꯦꯡꯉꯒ ꯆꯥ ꯂꯣꯟꯅꯤ ꯍꯥꯏꯍꯧꯕꯅꯤ꯫ ꯐꯅꯤ ꯑꯣꯖꯥ, ꯐꯤꯗꯥ ꯁꯣꯝꯗ ꯉꯥꯏꯍꯥꯛꯇ ꯂꯦꯡꯁꯤꯟꯕꯤꯌꯨ꯫ ꯑꯩ ꯀꯧꯊꯣꯛꯆꯔꯨꯔꯒꯦ ꯑꯣꯖꯥ꯫ ꯏꯃꯥ, ꯑꯩ ꯊꯣꯛꯂꯛꯑꯦ꯫ ꯑꯣꯖꯥꯒꯤ ꯈꯣꯟꯖꯦꯜ ꯇꯥꯏꯌꯦ꯫ ꯑꯣꯖꯥ, ꯆꯥ ꯊꯛꯈꯤꯁꯦ꯫ ꯑꯩ ꯂꯣꯏꯁꯤꯜꯂꯨꯈꯤꯒꯦ꯫ ꯂꯩꯃꯥꯟꯕꯤ, ꯆꯥ ꯂꯥꯏꯔꯤ ꯂꯥꯎꯗ꯫ ꯑꯣꯖꯥꯅꯦ, ꯅꯪꯅ ꯍꯟꯗꯛꯀꯤ ꯄꯔꯤꯈ꯭ꯌꯥꯁꯤꯗ ꯁ꯭ꯀꯨꯜꯒꯤ ꯃꯥꯏ ꯄꯨꯔꯛꯄꯗ ꯏꯄꯥ ꯄꯦꯜꯂꯗꯅꯅꯦ ꯂꯥꯛꯏꯅꯤꯅꯦ꯫ ꯑꯣꯖꯥ, ꯂꯣꯏꯍꯧꯔꯕꯅꯦ꯫ ꯑꯩ ꯄꯨꯊꯣꯛꯆꯔꯛꯑꯒꯦ꯫ ꯏꯕꯦꯝꯃ꯫ ꯑꯣꯖꯥ꯫ ꯃꯃꯥ ꯑꯃ ꯑꯣꯏꯕꯒꯤ ꯃꯆꯥ ꯐꯖꯅ ꯁꯦꯝꯈ꯭ꯔꯦ꯫ ꯈꯪꯗꯦꯗ ꯑꯣꯖꯥ, ꯑꯩꯅꯕꯨ ꯀꯔꯤ ꯈꯪ ꯍꯩꯗꯅ ꯁꯦꯝꯖꯒꯗꯧꯔꯤꯕꯅꯣ? ꯑꯣꯖꯥ ꯍꯣꯏ ꯃꯌꯥꯝꯅꯅꯤ꯫ ꯑꯩꯈꯣꯏ ꯁ꯭ꯀꯨꯜꯒꯤ ꯑꯣꯏꯅꯗꯤ ꯍꯧꯈꯤꯕ ꯆꯍꯤ ꯈꯔꯗ ꯃꯉꯥꯔꯛ ꯅꯤꯜ ꯆꯠꯈ꯭ꯔꯕꯅꯤ꯫ ꯑꯍꯣꯏ꯫ ꯐꯥꯔꯁ ꯗꯤꯕꯤꯖꯟꯗ ꯍꯥꯀꯨꯝ ꯑꯃ, ꯅꯍꯥꯟꯃꯨꯛ ꯑꯃ ꯌꯥꯎꯈ꯭ꯔꯦ꯫ ꯁꯦꯀꯦꯟ ꯗꯤꯕꯤꯖꯟ ꯁ꯭ꯀꯨꯜ ꯑꯁꯤꯗ ꯊꯦꯡꯈꯥꯡ ꯊꯦꯡꯈꯥꯡꯗ 10ꯗꯤ ꯌꯥꯎꯈ꯭ꯔꯦ ꯏꯕꯦꯝꯃ꯫ ꯑꯣꯖꯥ꯫ ꯍꯟꯗꯛꯀꯤ ꯂꯩꯃꯥꯟꯕꯤꯅ ꯄꯥꯡꯊꯣꯛꯏꯕꯁꯤꯅ ꯁ꯭ꯀꯨꯜꯒꯤ ꯔꯦꯀꯣꯔꯗꯅꯤ꯫ ꯂꯦꯇꯔ ꯑꯍꯨꯝ ꯆꯠꯄ, ꯃꯅꯤꯄꯨꯔ ꯄꯨꯝꯕꯒꯤ ꯑꯣꯏꯅ 20ꯒꯤ ꯃꯅꯨꯡ ꯆꯟꯕ 17ꯁꯨꯕ ꯍꯥꯏꯕꯁꯦ ꯅꯨꯡꯉꯥꯏꯕꯅ꯫ ꯑꯣꯖꯥ꯫ ꯑꯣꯖꯥ, ꯑꯣꯖꯥ, ꯆꯥ ꯊꯛꯁꯤꯁꯦ꯫ ꯑꯣꯖꯥ ꯂꯥꯛꯄꯗꯤ ꯌꯥꯝ ꯅꯨꯡꯉꯥꯏꯖꯩ꯫ ꯑꯩꯅ ꯉꯁꯤ ꯂꯥꯛꯄꯒꯤ ꯋꯥꯅꯤ, ꯅꯣꯡꯃꯥꯏꯖꯤꯡ ꯅꯨꯃꯤꯠꯇꯅꯦ ꯑꯣꯖꯥ ꯃꯌꯥꯝ ꯑꯃ, ꯅꯈꯣꯏ ꯀ꯭ꯂꯥꯁ ꯃꯥꯁꯇꯔ ꯅꯟꯗꯁꯨ ꯂꯥꯛꯀꯅꯤ꯫ ꯑꯣꯖꯥ꯫ ꯁ꯭ꯀꯨꯜꯗ ꯅꯣꯡꯃ ꯅꯈꯣꯏ ꯃꯌꯥꯝ ꯑꯣꯛꯄꯒꯤ ꯊꯧꯔꯝ ꯑꯃꯁꯨ ꯁꯤꯟꯅꯤ ꯍꯥꯏꯅꯔꯕꯅꯤ꯫ ꯊꯥꯖꯔꯣꯏ, ꯉꯔꯥꯡꯗꯣ ꯑꯣꯖꯥ꯫ ꯅꯪꯒꯤ ꯔꯤꯖꯜꯠ ꯃꯣꯕꯥꯏꯜꯗ ꯌꯦꯡꯅꯩ꯫ ꯑꯣꯖꯥ ꯅꯟꯗꯗꯤ ꯄꯤꯒ ꯇꯥꯔꯛꯏ ꯄꯣꯠꯅꯤꯅꯦ꯫ ꯃꯥꯅ ꯄꯤ ꯇꯥꯕꯗꯨ ꯎꯕꯗ ꯑꯩꯁꯨ ꯏꯔꯥ ꯆꯦꯜꯂꯦꯗꯅ꯫ ꯑꯣꯖꯥ꯫ ꯑꯣꯖꯥ, ꯑꯣꯖꯥꯒꯤ ꯄꯥꯎꯁꯤꯗ ꯑꯩ ꯑꯗꯨꯝ ꯄꯨꯛꯅꯤꯡ ꯅꯨꯡꯁꯤꯔꯛꯑꯦ ꯑꯣꯖꯥ꯫ ꯃꯈꯣꯏ ꯃꯄꯥ ꯂꯩꯇꯕꯗꯣ ꯂꯩꯃꯥꯟꯕꯤꯅ ꯆꯍꯤ 4ꯗ ꯉꯥꯏꯔꯤ꯫ ꯑꯣ꯫ ꯃꯕꯣꯛꯇꯨꯅ ꯌꯥꯝꯅ ꯂꯨꯅ ꯇꯧꯖꯔꯝꯃꯤ ꯑꯣꯖꯥ꯫ ꯑꯗꯨꯕꯨ ꯃꯥꯁꯨ ꯂꯩꯃꯥꯟꯕꯤꯅ ꯆꯍꯤ 10ꯒ ꯁꯨꯕ ꯑꯗꯨꯋꯥꯏꯗ ꯂꯩꯈꯤꯗ꯭ꯔꯦ ꯑꯣꯖꯥ꯫ ꯏꯍꯦ꯫ ꯃꯗꯨꯗꯒꯤ ꯑꯩꯅ ꯍꯣꯠꯅꯔꯛꯄꯁꯤ ꯑꯣꯖꯥ, ꯁꯥꯒꯩ ꯅꯥꯇꯩ ꯃꯌꯥꯝ ꯑꯁꯤꯗ ꯀꯔꯤ ꯆꯥꯔꯤ, ꯂꯥꯏꯔꯤꯛꯅ ꯀꯝꯗꯧꯔꯤ, ꯅꯣꯡꯃꯇ ꯍꯪꯕꯤꯔꯗ꯭ꯔꯕꯅꯤ ꯑꯣꯖꯥ꯫ ꯏꯃꯥ꯫ ꯃꯤꯒꯤ ꯁꯥꯒꯩ ꯅꯥꯇꯩꯒ ꯃꯥꯟꯅꯔꯝꯃꯔꯣꯏꯗ ꯑꯣꯖꯥ꯫ ꯑꯗꯨꯅꯕꯨ ꯁꯥꯒꯩ ꯍꯥꯏꯕ ꯅꯠꯇꯦ, ꯁꯥ ꯀꯩ ꯍꯥꯏꯕꯅꯤ ꯍꯥꯏꯅꯔꯤꯕꯅꯤꯅꯦ ꯏꯕꯦꯝꯃ꯫ ꯑꯣꯖꯥ, ꯑꯗꯨꯕꯨ ꯂꯥꯏꯅꯗꯤ ꯌꯥꯔꯣꯏ꯫ ꯃꯈꯨꯔꯥ ꯌꯥꯏꯃꯗꯨꯃꯗꯤꯅꯦ, ꯃꯔꯛ ꯃꯔꯛꯇ ꯁꯦꯀꯦꯟ ꯍꯦꯟꯒꯤ ꯈꯔ ꯃꯆꯥꯅꯨꯄꯤꯅ ꯂꯤꯠꯅꯔꯝꯕ ꯁꯦꯠꯂꯝꯕꯁꯤꯡꯗꯣ ꯍꯦꯛ ꯍꯦꯛ ꯄꯤꯕꯤꯔꯛꯏ ꯑꯣꯖꯥ꯫ ꯏꯃꯥ, ꯌꯥꯔꯦꯁꯦ, ꯆꯥꯗꯨ ꯑꯗꯨꯝ ꯊꯛꯑꯣ, ꯏꯪꯈ꯭ꯔꯅꯦꯕ꯫ ꯏꯕꯦꯝꯃꯗꯤ ꯆꯥꯒ ꯂꯣꯟꯕ ꯌꯥꯝ ꯍꯩꯔꯤꯖꯥꯠꯅꯤꯅꯦ꯫ ꯆꯥꯛ ꯏꯟꯖꯥꯡ ꯊꯣꯡꯕꯁꯨ ꯌꯥꯝꯅ ꯍꯩ ꯃꯥꯁꯦ ꯑꯣꯖꯥ꯫ ꯑꯣꯖꯥ, ꯏꯆꯥꯅꯤ ꯍꯥꯏꯕꯒꯤ ꯊꯥꯒꯠꯄꯗꯤ ꯅꯠꯆꯗꯦꯀꯣ꯫ ꯃꯥꯁꯦ ꯄꯤꯊꯣꯔꯛꯄ ꯑꯃꯗꯤ ꯌꯥꯎꯏ ꯑꯣꯖꯥ꯫ ꯃꯦꯆꯤꯟꯒꯤ ꯐꯅꯦꯛ ꯃꯄꯥꯟ ꯂꯣꯟꯕꯒꯁꯦ ꯑꯩꯉꯣꯟꯗꯒꯤ ꯍꯦꯟꯅ ꯍꯩ ꯑꯣꯖꯥ ꯃꯥꯅ꯫ ꯑꯗꯨꯗꯒꯤ ꯊꯥꯏꯅꯒꯤ ꯌꯦꯇꯨꯝꯅ ꯐꯅꯦꯛ ꯃꯄꯥꯟ ꯂꯣꯟꯕꯤꯗꯨꯁꯨ ꯂꯣꯟꯒꯦ ꯂꯣꯟꯒꯦ, ꯑꯩꯅ ꯂꯣꯜꯍꯟꯗꯕꯅꯤ ꯑꯣꯖꯥ꯫ ꯐꯩꯅꯦ꯫ ꯃꯤꯒꯤꯗꯨꯁꯨ ꯁꯣꯏꯕ ꯌꯥꯕ ꯅꯠꯇꯕꯅꯤꯅ ꯍꯥꯏꯖꯔꯤꯕ ꯑꯣꯖꯥ꯫ ꯑꯗꯨꯅꯤꯅꯦ ꯏꯕꯦꯝꯃ, ꯃꯤꯊꯣꯏ ꯃꯤꯍꯦꯟꯕ ꯍꯥꯏꯕꯁꯦ꯫ ꯑꯩꯁꯨ ꯑꯃꯨꯛ ꯆꯠꯂꯒꯦ꯫ ꯑꯗꯨꯒꯅꯦ, ꯃꯈꯥ ꯀꯔꯤ ꯇꯝꯕ ꯅꯪꯒꯤ ꯑꯣꯖꯥ ꯃꯌꯥꯝ ꯇꯥꯟꯅꯔꯕꯅꯤ꯫ ꯃꯗꯨꯒꯤ ꯃꯤꯡ ꯆꯟꯕ ꯈꯣꯠꯄ, ꯂꯥꯏꯔꯤꯛ ꯂꯥꯏꯁꯨ ꯂꯩꯕ ꯑꯩꯈꯣꯏ ꯑꯣꯖꯥ ꯃꯌꯥꯝꯅ ꯄꯥꯡꯒꯅꯤ ꯍꯥꯏꯅꯔꯕꯅꯤ ꯀꯣ꯫ ꯑꯩ ꯆꯠꯂꯦ, ꯑꯩ ꯆꯠꯂꯦ ꯍꯦ꯫ ꯐꯅꯤ, ꯐꯅꯤ ꯑꯣꯖꯥ꯫ ꯑꯣꯖꯥ꯫ ꯂꯩꯖꯍꯧꯔꯦ꯫ ꯂꯩꯖꯍꯧꯔꯒꯦ꯫ ꯂꯩꯍꯧꯔꯣ, ꯂꯩꯍꯧꯔꯣ꯫ ꯏꯃꯥ, ꯏꯃꯥꯎ꯫ ꯀꯩꯗꯧꯔꯒꯦ? ꯇꯨ, MLA ꯆꯪꯉꯛꯑꯦ꯫ ꯍꯩꯃꯥ꯫ ꯊꯣꯛꯂꯣꯃꯤ, ꯌꯦꯡꯉꯨ ꯇꯨ, ꯀꯣꯟꯊꯣꯡꯗ ꯌꯦꯡꯉꯨꯕ꯫ ꯍꯩꯃꯥ, ꯀꯔꯤꯅꯣꯅꯦꯍꯦ ꯉꯁꯤꯁꯤꯕꯣ? ꯏꯕꯦꯝꯃ, ꯅꯃꯥ ꯅꯆꯥ ꯈꯨꯔꯨꯝꯕ ꯂꯥꯛꯆꯔꯤꯕꯅꯦ꯫ ꯀꯔꯤ ꯋꯥꯅꯣ ꯇꯥꯛꯄꯤꯔꯨꯕꯗꯨꯕꯣ? ꯑꯩꯈꯣꯏꯅ ꯈꯨꯔꯨꯝꯖꯒꯗꯕꯅꯤ꯫ ꯏꯕꯦꯝꯃ, ꯈꯨꯔꯨꯝꯃꯨꯅꯦꯍꯦ꯫ ꯍꯣꯏ, ꯏꯃꯥ꯫ ꯌꯥꯏꯐꯔꯦ, ꯌꯥꯏꯐꯔꯦ꯫ ꯏꯆꯥꯒꯤ ꯑꯐꯕ ꯄꯥꯎ ꯉꯔꯥꯡ ꯅꯨꯃꯤꯗꯥꯡ ꯃꯊꯪ ꯃꯊꯪ ꯇꯝꯅꯔꯛꯑꯦ꯫ ꯅꯨꯡꯉꯥꯏꯃꯟꯈꯤꯗꯅ ꯍꯦꯛꯇ ꯂꯥꯛꯆꯔꯤꯕꯅꯤ꯫ ꯃꯔꯛꯇ ꯉꯥꯏꯍꯥꯛꯁꯨ ꯄꯜꯂꯨꯔꯦ, ꯂꯨꯍꯣꯡꯕ ꯑꯃꯅꯦ, ꯂꯥꯟꯅ ꯊꯧꯔꯝ ꯑꯃꯅꯦ꯫ ꯏꯆꯥꯒꯤ ꯃꯤꯡꯗꯨ ꯀꯔꯤꯑꯕ? ꯂꯩꯃꯥꯟꯕꯤ꯫ ꯂꯩꯃꯥꯟꯕꯤ, ꯑꯣꯟꯊꯣꯛꯅ ꯆꯥꯟꯅꯅ ꯊꯣꯟꯕꯤꯈ꯭ꯔꯦ꯫ ꯏꯕꯦꯝꯃꯗꯤ ꯁꯛꯁꯨ ꯐꯖꯩ, ꯂꯩꯔꯥꯡ ꯐꯖꯕ ꯑꯃꯁꯨ ꯃꯥꯜꯂꯤ꯫ ꯏꯆꯥꯅ ꯑꯦꯛꯖꯥꯝ ꯋꯥꯡꯅ ꯃꯥꯏ ꯄꯥꯛꯂꯛꯄꯁꯦ ꯑꯩꯈꯣꯏ ꯀꯦꯟꯗ꯭ꯔꯒꯤꯁꯨ ꯃꯥꯏꯅꯤ꯫ ꯏꯁꯥꯒꯤꯁꯨ ꯐꯔꯦ, ꯁꯥꯒꯩꯒꯤꯁꯨ ꯐꯔꯦ, ꯑꯗꯨꯒ ꯁ꯭ꯀꯨꯜꯒꯤꯁꯨ ꯐꯔꯦ, ꯅꯠꯇ꯭ꯔꯅꯦ? ꯈꯪꯗꯦꯗ ꯁꯥꯍꯦꯕ, ꯑꯩꯅ ꯂꯩꯇꯕꯅꯤꯅ ꯐꯖꯅ ꯁꯦꯝꯕꯤ ꯁꯥꯕꯤꯕꯁꯨ ꯅꯠꯇꯦ꯫ ꯃꯔꯥꯏꯕꯛ ꯍꯥꯏꯕꯗꯨ ꯇꯥꯔꯦꯗ꯫ ꯀꯔꯤꯅꯣꯅꯦ, ꯑꯩꯅ ꯇꯥꯖꯕꯗꯤ ꯂꯦꯇꯔ ꯑꯍꯨꯝ ꯆꯠꯂꯤ꯫ ꯑꯃꯅ ꯃꯥꯒꯤ ꯃꯥꯃꯅ ꯐꯖꯅ ꯇꯥꯛꯄꯤ, ꯑꯃꯅ ꯃꯥꯃꯒꯤ ꯃꯃꯥꯟꯅꯕꯅ ꯐꯖꯅ ꯇꯥꯛꯄꯤ, ꯑꯗꯨꯒ ꯃꯅꯤꯄꯨꯔꯤꯗ ꯂꯦꯇꯔ ꯆꯠꯂꯤꯕꯗꯨꯅ ꯃꯃꯥ ꯑꯣꯏꯕꯤ ꯅꯪꯅ ꯇꯥꯛꯄꯤ ꯍꯥꯏꯅ ꯇꯥꯖꯩꯗ꯫ ꯍꯣꯏ, ꯑꯗꯨꯒꯤꯗꯤ ꯑꯩ ꯃꯍꯩꯔꯣꯏ ꯑꯣꯏꯔꯤꯉꯩꯗ ꯃꯅꯤꯄꯨꯔꯤꯁꯦ ꯊꯋꯥꯏ ꯌꯥꯝꯅ ꯌꯥꯎꯔꯛꯏ ꯁꯥꯍꯦꯕ꯫ ꯑꯥꯎꯠꯕꯨꯛꯁꯨ ꯌꯥꯝꯅ ꯄꯥꯖꯔꯛꯏ꯫ ꯃꯅꯤꯄꯨꯔꯤꯗ MA ꯇꯝꯈꯠꯂꯝꯃꯒ ꯌꯨꯝ ꯄꯥꯟꯕꯗꯒꯤ ꯇꯣꯛꯈ꯭ꯔꯤꯕꯅꯤ꯫ ꯑꯗꯨꯅꯅꯤꯅꯦ, ꯃꯅꯤꯄꯨꯔꯤꯗ ꯃꯃꯥ ꯐꯕꯗꯨꯅ ꯃꯆꯥꯗ ꯍꯩꯊꯕꯅꯦꯕ꯫ ꯑꯩꯁꯦ ꯊꯕꯛꯁꯨ ꯌꯥꯝꯅ ꯌꯥꯝꯃꯦ꯫ ꯐꯝꯁꯨ ꯐꯝꯗ꯭ꯔꯦ ꯁꯥꯍꯦꯕ꯫ ꯏꯐꯤꯡ ꯐꯤꯡꯅꯔꯦ꯫ ꯆꯥꯒ ꯐꯥꯟꯈꯤꯁꯤ ꯁꯥꯍꯦꯕ꯫ ꯌꯥꯖꯔꯦ, ꯌꯥꯖꯔꯦ꯫ ꯋꯥꯍꯩꯗꯨꯅ ꯄꯦꯟꯖꯔꯦ꯫ ꯆꯠꯀꯗꯕ ꯊꯕꯛꯁꯨ ꯌꯥꯝꯅ ꯌꯥꯝꯕ꯫ ꯆꯥꯁꯨ ꯑꯅꯤꯔꯛ ꯊꯛꯆꯔꯛꯑꯦ꯫ ꯑꯩ ꯂꯥꯛꯆꯔꯤꯁꯦ ꯍꯧꯈꯤꯕꯅ ꯍꯧꯈ꯭ꯔꯦ꯫ ꯏꯆꯥꯒꯤ ꯃꯈꯥ ꯇꯥꯕ ꯃꯍꯩ ꯃꯁꯤꯡ ꯇꯝꯕ, ꯆꯍꯤ ꯀꯌꯥ ꯇꯝꯒꯗꯕꯅꯣ, ꯀꯔꯤ ꯇꯝꯒꯦꯒꯦ, ꯑꯩꯅ ꯂꯣꯏꯅ ꯊꯧꯗꯥꯡ ꯂꯧꯖꯔꯒꯦ꯫ ꯁꯥꯍꯦꯕ꯫ ꯏꯆꯥ ꯏꯕꯦꯝꯃ ꯀꯅꯥ ꯀꯅꯥꯗꯅꯣ ꯀꯦꯔꯤꯌꯔ ꯒꯥꯏꯗꯦꯟꯁ ꯃꯌꯥꯝ ꯇꯥꯟꯅꯒꯦꯔꯥ, ꯀꯅꯥ ꯀꯅꯥ ꯇꯥꯟꯅꯒꯦꯒꯦ? ꯃꯇꯝꯁꯤꯒ ꯈ꯭ꯋꯥꯏꯗꯒꯤ ꯆꯨꯅꯕ ꯑꯐꯕ ꯏꯟꯗꯤꯌꯥꯒꯤ ꯃꯐꯝ ꯀꯗꯥꯏꯗꯅꯣ? ꯏꯆꯥꯅ ꯇꯝꯅꯤꯡꯕ ꯃꯐꯝ ꯑꯃ ꯍꯦꯛꯇ ꯈꯜꯂꯣ꯫ ꯏꯄꯥ ꯂꯩꯔꯤ꯫ ꯀꯔꯤꯝꯇ ꯋꯥꯔꯨꯅꯨꯁꯦ꯫ ꯑꯩꯈꯣꯏ ꯀꯦꯟꯗ꯭ꯔꯒꯤ ꯑꯃꯗꯤ ꯃꯅꯤꯄꯨꯔꯒꯤ ꯃꯥꯏ ꯄꯨꯔꯛꯀꯗꯕꯅꯤ꯫ ꯍꯣꯏ, ꯄꯥꯕꯨꯡ꯫ ꯃꯃꯥ ꯏꯕꯦꯝꯃ, ꯀꯔꯤꯅꯣ ꯄꯤꯗꯨꯕꯨ ꯅꯨꯡꯉꯥꯏꯕ ꯅꯨꯃꯤꯠꯁꯤꯗ? ꯁꯥꯍꯦꯕ꯫ ꯑꯗꯨꯒꯅꯦ, ꯀ꯭ꯂꯕꯀꯤ ꯑꯉꯥꯡꯁꯤꯡꯗꯁꯨ ꯑꯩ ꯇꯦꯂꯤꯐꯣꯟꯗ ꯄꯥꯎ ꯐꯥꯎꯅꯔꯕꯅꯤ꯫ ꯏꯆꯥꯕꯨ ꯂꯩ ꯄꯔꯦꯡ ꯍꯨꯛꯇꯨꯅ ꯑꯣꯛꯀꯗꯧꯔꯤꯕꯅꯤ꯫ ꯁꯥꯟꯅꯔꯣꯏ ꯈꯔꯁꯨ ꯑꯣꯛꯀꯗꯕ ꯂꯩ꯫ ꯃꯈꯣꯏꯅ ꯅꯨꯃꯤꯠꯇꯣ ꯂꯦꯞꯄꯛꯑꯅꯤ꯫ ꯑꯗꯨꯒ ꯁꯦ, ꯁꯦ, ꯏꯆꯥꯒꯤ ꯀꯔꯤ ꯀꯔꯤꯅꯣ ꯑꯋꯥꯠ ꯑꯄꯥ? ꯌꯥꯝꯅ ꯌꯥꯝꯕ ꯃꯥꯜꯂꯤ꯫ ꯌꯥꯝꯃꯜꯂꯦ, ꯁꯥꯍꯦꯕ꯫ ꯌꯥꯝꯗꯦ, ꯌꯥꯝꯗꯦ, ꯄꯥꯏꯁꯤꯜꯂꯣ꯫ ꯏꯆꯥꯅꯨꯄꯤꯗ ꯑꯣꯏꯅ꯫ ꯐꯖꯕꯤ ꯂꯩꯃꯥꯟꯕꯤ, ꯁꯦ, ꯁꯦ꯫ ꯄꯥꯕꯨꯡ꯫ ꯑꯩꯅ ꯄꯤꯖꯔꯤꯕꯁꯦ ꯅꯈꯣꯏꯗ ꯅꯠꯇꯦꯀꯣ꯫ ꯅꯣꯡꯃ ꯏꯟꯗꯤꯌꯥꯗ ꯅꯠꯇꯅ ꯃꯥꯂꯦꯝꯒꯤ ꯑꯇꯩ ꯃꯐꯝꯗꯁꯨ ꯃꯩꯇꯩ ꯆꯅꯨ ꯑꯃꯒꯤ ꯍꯩꯊꯣꯏ ꯁꯤꯡꯊꯣꯏꯕꯤ, ꯃꯤꯊꯣꯏ ꯃꯤꯍꯦꯟꯕꯤ ꯃꯇꯧ ꯑꯃ ꯎꯠꯂꯛꯀꯗꯕ ꯀꯣꯛꯇꯨꯗꯅꯤꯀꯣ꯫ ꯁꯦ, ꯁꯦ, ꯕꯦꯝꯃ, ꯈꯨꯔꯨꯝꯃꯨꯅꯦꯍꯦ꯫ ꯍꯣꯏ, ꯏꯃꯥ꯫ ꯄꯥꯕꯨꯡ, ꯄꯥꯕꯨꯡꯅ ꯄꯤꯕꯤꯔꯤꯕ, ꯅꯤꯡꯕꯤꯔꯤꯕꯗꯣ ꯊꯨꯡꯖꯕ ꯑꯣꯏꯖꯔꯒꯦ, ꯄꯥꯡꯊꯣꯛꯄ ꯉꯝꯖꯒꯦ, ꯄꯥꯕꯨꯡ꯫ ꯃꯈꯣꯏ ꯕꯕꯥ, ꯃꯈꯣꯏ ꯕꯕꯥ ꯇꯥꯕꯤꯔꯤꯕ꯭ꯔꯣ? ꯃꯈꯣꯏ ꯕꯕꯥ! ꯀꯔꯤꯅꯣꯅꯦꯍꯦ? ꯑꯁ, MLA ꯑꯉꯥꯎꯕꯗꯣ ꯂꯩꯃꯥꯟꯕꯤ ꯍꯣꯏꯗ ꯂꯥꯛꯑꯝꯃꯤ ꯍꯥꯏꯅ ꯇꯥꯏꯅꯦ꯫ ꯁꯦꯜꯒꯁꯨ ꯈꯔ ꯄꯤꯔꯝꯕ ꯃꯥꯜꯂꯤꯅꯦ꯫ ꯑꯗꯨ ꯀꯩꯗꯧꯔꯒꯦ? ꯑꯁ, ꯑꯩꯗꯤꯅꯦ ꯃꯊꯪꯒꯤ ꯚꯣꯠꯇꯅꯦ ꯃꯉꯣꯟꯗ ꯁꯨꯡꯊꯥ ꯍꯦꯛ ꯊꯥꯗꯔꯣꯏ꯫ ꯏꯍꯦ, ꯃꯁꯤꯗꯤ ꯉꯥꯡꯕꯁꯤꯗꯤ꯫